ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯑꯉꯥꯡꯅ ꯑꯍꯟ ꯁꯥꯕꯤ꯫ ꯋꯥꯔꯤ ꯑꯁꯤꯕꯨ ꯏꯕꯤꯔꯛꯄꯅ ꯁꯥꯟꯇꯤꯔꯥꯅꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯈꯨꯜ ꯑꯃꯗꯅꯤ꯫ ꯈꯨꯜ ꯑꯁꯤꯗ ꯂꯩꯃ ꯀꯧꯕ ꯃꯤꯌꯥꯏ ꯆꯜꯂꯕꯤ ꯅꯨꯄꯤ ꯑꯃ ꯂꯩꯔꯝꯃꯤ꯫ ꯃꯄꯨꯔꯣꯏꯕ ꯂꯩꯈꯤꯗ꯭ꯔꯦ꯫ ꯃꯥꯒꯤ ꯃꯆꯥꯅꯨꯄꯤ ꯑꯃꯁꯨ ꯂꯩꯔꯝꯃꯤ, ꯃꯃꯤꯡꯅ ꯊꯣꯏꯕꯤ ꯀꯧꯔꯝꯃꯤ꯫ ꯃꯃꯥ ꯃꯆꯥꯈꯛ ꯂꯩꯖꯕꯅꯤ꯫ ꯅꯣꯡꯃꯒꯤ ꯅꯨꯃꯤꯠ ꯑꯃꯅꯤ꯫ ꯂꯩꯃ ꯏꯪꯈꯣꯜ ꯁꯨꯗꯨꯅ ꯂꯩ꯫ ꯃꯆꯥꯅꯨꯄꯤ ꯊꯣꯏꯕꯤ ꯆꯪꯂꯛꯇꯨꯅ, "ꯏꯃꯥ!" "ꯀꯩꯗꯧꯔꯦ ꯊꯣꯏꯕꯤ?" "ꯏꯃꯥ, ꯑꯩꯅ ꯀꯩꯊꯦꯜ ꯊꯣꯛꯎꯁꯦ ꯍꯥꯏꯕꯗꯣ꯫" "ꯊꯣꯏꯕꯤ, ꯏꯃꯥ ꯊꯕꯛ ꯇꯧꯔꯤꯁꯤꯕꯨ ꯎꯗ꯭ꯔꯣ? ꯑꯩꯅ ꯉꯁꯥꯏꯅ ꯆꯠꯁꯦꯅ ꯍꯥꯏꯈ꯭ꯔꯗꯨꯕꯨ꯫ ꯄꯣꯠ ꯆꯩꯁꯤꯡꯁꯦ ꯊꯥꯍꯧꯗ꯭ꯔꯕꯗꯤ ꯅꯣꯡ ꯆꯨꯔꯛꯄꯅ ꯍꯥꯜꯂꯅꯤꯅꯦꯍꯦ꯫ ꯅꯣꯡ ꯇꯥꯈ꯭ꯔꯒꯗꯤꯅꯦ ꯊꯥꯕ ꯑꯝꯇ ꯌꯥꯔꯣꯏꯗꯣꯔꯤꯕ꯫ ꯅꯣꯡ ꯃꯪꯉꯤꯁꯦ ꯅꯪꯁꯨ ꯎꯔꯕ ꯅꯠꯇ꯭ꯔꯣ?" "ꯎꯏ꯫" "ꯑꯗꯨꯅꯤ꯫" "ꯑꯗꯨꯗꯤ ꯑꯩꯁꯨ ꯇꯣꯛꯄ ꯇꯥꯔꯦ꯫" "ꯀꯌꯥꯝ ꯃꯔꯨ ꯑꯣꯏꯕꯅꯣꯅꯦ ꯅꯪꯒꯤꯗꯨꯕꯣ?" "ꯃꯤꯅ ꯍꯌꯦꯡ ꯆꯠꯄꯗ ꯁꯦꯠꯅꯅꯕꯅꯦꯅ ꯍꯥꯏꯔꯒ꯫" "ꯑꯗꯨ ꯑꯣꯏꯗꯤꯅꯦ ꯊꯣꯏꯕꯤ, ꯆꯠꯂꯣ, ꯅꯆꯦ ꯇꯣꯝꯕꯤ ꯍꯧꯔꯨꯔꯣ꯫" "ꯍꯣꯏ ꯏꯃꯥ꯫" "ꯑꯗꯨꯒꯅꯦ, ꯃꯔꯣꯟꯗꯣ ꯏꯃꯥꯗ ꯑꯃꯨꯛ ꯍꯥꯏꯔꯛꯎ꯫" "ꯍꯣꯏ꯫" ꯊꯣꯏꯕꯤ ꯌꯨꯝꯊꯪꯅꯕ ꯃꯆꯦ ꯇꯣꯝꯕꯤ ꯍꯣꯏꯗ ꯂꯥꯛꯏ꯫ ꯇꯣꯝꯕꯤꯗꯨ ꯁꯨꯃꯥꯡꯗ ꯆꯦꯡ ꯈꯞꯇꯨꯅ ꯂꯩꯔꯝꯃꯤ꯫ ꯊꯣꯏꯕꯤꯅ, "ꯏꯆꯦ ꯇꯣꯝꯕꯤ, ꯆꯦꯡ ꯈꯩꯔꯣ?" "ꯈꯩꯔꯝꯃꯤꯅꯦ꯫" "ꯏꯆꯦ ꯇꯣꯝꯕꯤ, ꯊꯕꯛ ꯌꯥꯝ ꯆꯤꯜꯂꯤꯕꯣ?" "ꯊꯕꯛꯄꯨꯗꯤ ꯈꯔ ꯂꯩꯌꯦ꯫ ꯑꯗꯨ ꯀꯩꯗꯧꯔꯒꯦ?" "ꯑꯁ, ꯌꯥꯗꯧ ꯃꯥꯟꯗꯦꯅꯦ ꯑꯗꯨꯗꯤ꯫" "ꯍꯥꯏꯗ ꯍꯥꯏꯌꯨꯅꯦ ꯅꯪꯅ ꯍꯥꯏꯅꯤꯡꯉꯤꯗꯣ꯫" "ꯀꯩꯊꯦꯜ ꯐꯥꯎꯗ ꯊꯣꯛꯃꯤꯟꯅꯔꯨꯁꯦ ꯍꯥꯏꯒꯦ ꯇꯧꯕꯅꯤ꯫" "ꯍꯣꯏ ꯍꯣꯏ, ꯊꯣꯛꯎꯁꯤ, ꯊꯣꯛꯎꯁꯤ꯫" "ꯑꯗꯨꯗꯤ ꯏꯆꯦ ꯇꯣꯝꯕꯤ, ꯑꯩ ꯂꯣꯏꯁꯤꯜꯂꯨꯈꯤꯒꯦꯀꯣ꯫" "ꯍꯣꯏ ꯍꯣꯏ, ꯑꯩꯁꯨ ꯆꯦꯡꯁꯦ ꯈꯩꯕ ꯂꯣꯏꯔꯒ ꯂꯣꯏꯁꯤꯜꯂꯛꯑꯒꯦ꯫" "ꯍꯣꯏ ꯏꯆꯦ ꯇꯣꯝꯕꯤ꯫" ꯂꯥꯡꯂꯦꯟ ꯃꯌꯨꯝꯗ ꯑꯃꯨꯛ ꯂꯥꯛꯂꯝꯃꯤ꯫ ꯃꯃꯥ ꯂꯩꯃꯅ, "ꯀꯩ ꯍꯥꯏꯔꯛꯏ ꯅꯆꯦꯅ?" "ꯆꯠꯂꯨꯁꯤ ꯍꯥꯏꯔꯛꯏ꯫" "ꯐꯔꯦ ꯐꯔꯦ, ꯅꯆꯦꯒ ꯆꯠꯃꯤꯟꯅꯔꯣ꯫" "ꯍꯣꯏ ꯏꯃꯥ꯫" "ꯑꯗꯣ ꯅꯣꯡ ꯇꯥꯗ꯭ꯔꯤꯉꯩꯗ ꯍꯜꯂꯛꯎꯀꯣ꯫" "ꯍꯣꯏꯕ꯫" ꯑꯁꯨꯝꯅ ꯂꯥꯡꯂꯦꯟꯁꯨ ꯆꯠꯅꯅꯕ ꯂꯣꯏꯁꯤꯟꯗꯨꯅ ꯃꯆꯦ ꯇꯣꯝꯕꯤꯒ ꯄꯨꯟꯅ ꯀꯩꯊꯦꯜ ꯊꯣꯛꯃꯤꯟꯅꯔꯛꯂꯝꯃꯤ꯫ ꯅꯨꯃꯤꯗꯥꯡꯒꯤ ꯃꯇꯝꯅꯤ꯫ ꯂꯩꯃ ꯆꯥꯛ ꯊꯣꯡꯗꯨꯅ ꯂꯩ꯫ ꯃꯅꯥꯛꯇꯅ ꯃꯆꯥꯅꯨꯄꯤ ꯊꯣꯏꯕꯤ ꯏꯟꯁꯥꯡ ꯁꯦꯝꯗꯨꯅ ꯂꯩ꯫ ꯃꯃꯥ ꯂꯩꯃꯅ, ꯉꯁꯥꯏ ꯅꯪꯅ ꯂꯩꯖꯔꯛꯄꯗꯨꯕꯨ ꯄꯥꯝꯖꯔꯕꯣ?" "ꯄꯥꯝꯖꯔꯦ ꯏꯃꯥ꯫" "ꯐꯔꯦ ꯐꯔꯦ, ꯄꯥꯝꯕꯨ ꯄꯥꯝꯖꯔꯗꯤ꯫" "ꯏꯆꯦ ꯇꯣꯝꯕꯤꯅ ꯃꯃꯜ ꯉꯥꯡꯅꯕꯤꯔꯤꯅꯤ꯫" "ꯃꯃꯜ ꯉꯥꯡꯅꯕꯗꯤ ꯍꯩꯈ꯭ꯔꯕ ꯅꯣꯏ ꯅꯆꯦ ꯇꯣꯝꯕꯤꯁꯦ꯫" "ꯑꯗꯨꯅꯦ ꯏꯃꯥ, ꯈꯨꯍꯩ ꯑꯃ꯫" "ꯅꯆꯦꯒꯤꯗꯤ ꯀꯔꯤ ꯀꯔꯤ ꯂꯩꯈꯤꯒꯦ?" "ꯃꯥꯁꯨ ꯐꯤ ꯑꯃ ꯂꯩꯈꯤꯕꯅꯤ꯫" "ꯑꯁ, ꯅꯣꯡꯁꯤꯅꯅꯦ ꯇꯥꯔꯛꯀꯗꯕ ꯃꯥꯜꯂꯒ ꯍꯦꯛꯇ ꯇꯥꯔꯛꯇꯦ꯫ ꯑꯁꯦꯡꯕ, ꯉꯁꯥꯏ ꯃꯪꯉꯤꯕ ꯅꯣꯡ ꯈꯨꯃꯪꯗꯨꯒ ꯇꯥꯗ ꯍꯦꯛ ꯇꯥꯔꯛꯇꯧ ꯃꯥꯜꯂꯨꯔꯦ꯫" "ꯑꯗꯨꯅꯤꯅꯦ꯫ ꯑꯗꯣ ꯏꯃꯥ, ꯏꯟꯁꯥꯡꯁꯦ ꯃꯣꯔꯣꯛ ꯁꯥꯍꯟꯒꯅꯨꯀꯣ꯫" "ꯁꯥꯍꯜꯂꯣꯏ, ꯁꯥꯍꯜꯂꯣꯏ꯫" "ꯁꯥꯍꯜꯂꯣꯏ ꯍꯥꯏꯔꯒ ꯏꯃꯥꯗꯤ ꯍꯦꯛꯇ ꯁꯥꯍꯜꯂꯤ꯫" "ꯁꯥꯍꯜꯂꯣꯏꯒꯦ, ꯀꯩꯗꯧꯔꯒꯦ?" "ꯑꯗꯣ ꯏꯃꯥ, ꯏꯆꯦ ꯇꯣꯝꯕꯤꯁꯦ ꯂꯨꯍꯣꯡꯈꯤꯗꯧꯔꯦꯀꯣ?" "ꯂꯨꯍꯣꯡꯈꯤꯗꯧꯔꯦ꯫ ꯅꯨꯄꯥꯗꯣ ꯃꯁꯛꯀ ꯌꯥꯝ ꯐꯖꯕꯅꯤ꯫" "ꯑꯦ, ꯏꯃꯥꯗꯤ ꯀꯔꯝ ꯀꯥꯟꯗ ꯎꯔꯤꯕ?" "ꯅꯣꯡꯃꯅꯦ, ꯊꯣꯡꯒꯥꯟꯗ ꯂꯩꯔꯝꯃꯦ, ꯑꯗꯨꯗ ꯎꯔꯤꯕ꯫ ꯅꯨꯄꯥꯗꯣ ꯄꯩꯁꯥꯁꯨ ꯄꯥꯏ ꯍꯥꯏꯌꯦ꯫" "ꯑꯗꯨꯃꯥꯏꯅꯁꯨ ꯍꯥꯏꯅꯩꯅꯦ꯫" "ꯃꯔꯥꯏꯕꯛ ꯐꯩꯗ ꯏꯆꯦ ꯇꯣꯝꯕꯤꯗꯤ, ꯃꯁꯛꯁꯨ ꯐꯖꯩ꯫ ꯏꯆꯥꯁꯨ ꯍꯌꯦꯡꯋꯥꯏ ꯂꯥꯏꯕꯛ ꯐꯕꯤ ꯑꯣꯏꯗꯣꯏꯅꯤ꯫ ꯏꯆꯦ ꯇꯣꯝꯕꯤ ꯆꯠꯈ꯭ꯔꯗꯤ ꯏꯇꯣꯝꯇ ꯉꯥꯏꯍꯧꯔꯅꯤ, ꯅꯨꯡꯉꯥꯏꯇꯦ꯫ ꯃꯁꯤꯅꯤ ꯅꯨꯄꯤꯒꯤ ꯃꯄꯣꯛ ꯍꯥꯏꯕꯁꯤ, ꯅꯣꯡꯃꯗꯤ ꯂꯣꯏꯅ ꯀꯥꯏꯅꯗꯣꯏꯕ꯫ ꯅꯨꯡꯉꯥꯏꯇꯦ ꯅꯨꯡꯉꯥꯏꯇꯦꯅ ꯀꯩꯗꯧꯔꯨꯅꯤ? ꯑꯩꯗꯤ ꯌꯨꯝꯒ ꯑꯝꯇ ꯄꯥꯅꯤꯡꯗꯦꯗ꯫" "ꯄꯥꯅꯤꯡꯗꯦ ꯍꯥꯏꯗꯅ ꯄꯥꯟꯗꯕ ꯌꯥꯕ ꯅꯠꯇꯦꯅꯦ ꯅꯪꯕꯣ꯫ ꯌꯨꯝ ꯄꯥꯟꯗꯕ ꯍꯧꯅꯗꯦ꯫" "ꯍꯣꯏꯕ, ꯑꯗꯨꯕꯨꯗꯤ꯫ ꯑꯗꯣ ꯍꯧꯖꯤꯛꯇꯤ ꯑꯉꯥꯡ ꯌꯥꯝꯅ ꯑꯣꯏꯔꯤꯀꯣ, ꯌꯨꯝ ꯄꯥꯟꯕꯒꯤ ꯃꯇꯝ ꯌꯥꯝ ꯋꯥꯠꯂꯤ꯫" "ꯑꯣ, ꯈꯪꯖꯩꯅ ꯑꯩꯁꯨ꯫" ꯇꯥꯟꯖꯥꯗꯨꯗ ꯇꯣꯝꯕꯤꯗꯨ ꯃꯈꯣꯏꯗ ꯆꯪꯂꯛꯏ꯫ "ꯊꯣꯏꯕꯤ!" "ꯑꯦ, ꯏꯆꯦ ꯂꯥꯛꯏꯔꯣ?" "ꯏꯟꯁꯥꯡ ꯊꯤꯜꯂꯛꯄꯅꯤ꯫" "ꯍꯩꯃꯥ, ꯀꯔꯤ ꯏꯟꯖꯥꯡꯅꯣꯅꯦ ꯇꯣꯝꯕꯤ?" "ꯑꯁ, ꯃꯅꯝ ꯌꯥꯝ ꯅꯨꯡꯁꯤꯌꯦ꯫ ꯏꯆꯦꯒꯤꯁꯦ ꯉꯥ ꯊꯣꯡꯕ ꯃꯥꯜꯂꯤ꯫" "ꯃꯥꯅꯦ, ꯉꯥ ꯊꯣꯡꯕꯅꯦ꯫" "ꯑꯁ, ꯑꯗꯨꯗꯤ ꯌꯥꯝ ꯍꯥꯎꯔꯅꯤꯍꯦ꯫ ꯏꯟꯗꯣꯝꯆꯥ, ꯁꯤꯗ ꯊꯅꯝꯃꯒꯦꯀꯣ꯫" "ꯍꯣ ꯍꯣ ꯍꯣꯏ, ꯊꯅꯝꯃꯣ, ꯊꯅꯝꯃꯣ꯫ ꯊꯣꯏꯕꯤ, ꯑꯗꯨꯗꯤ ꯏꯆꯦ ꯆꯠꯂꯒꯦꯀꯣ꯫" "ꯍꯣꯏ ꯏꯆꯦ꯫" ꯇꯣꯝꯕꯤ ꯏꯟꯁꯥꯡ ꯊꯅꯝꯗꯨꯅ ꯆꯠꯈ꯭ꯔꯦ꯫ ꯊꯣꯏꯕꯤ ꯃꯃꯥꯗ ꯑꯣꯟꯁꯤꯟꯗꯨꯅ, "ꯏꯃꯥ, ꯆꯥꯛꯇꯣ ꯈꯔ ꯊꯨꯅ ꯂꯣꯏꯁꯤꯜꯂꯨꯀꯣ, ꯆꯥꯛ ꯂꯥꯝꯃꯦꯕ ꯑꯩ꯫" "ꯏꯟꯁꯥꯡ ꯑꯍꯥꯎꯕ ꯄꯨꯔꯛꯑꯗꯤ ꯅꯪꯗꯤ ꯂꯥꯝꯃꯛꯑꯅꯤ꯫" "ꯂꯥꯝꯃꯦ, ꯂꯣꯏꯁꯤꯜꯂꯛꯑꯣꯀꯣ꯫" "ꯍꯣ ꯍꯣ ꯍꯣ ꯍꯣ, ꯂꯣꯏꯁꯤꯜꯂꯛꯑꯒꯦ, ꯂꯣꯏꯁꯤꯜꯂꯛꯑꯒꯦ꯫" ꯅꯣꯡꯃꯒꯤ ꯅꯨꯡꯊꯤꯜ ꯑꯃꯅꯤ꯫ ꯂꯩꯃꯅ ꯐꯤꯗꯨ ꯁꯨꯔꯤ, ꯑꯗꯨꯒ ꯃꯆꯥꯅꯨꯄꯤ ꯊꯣꯏꯕꯤꯅ ꯊꯥꯗꯣꯛꯇꯨꯅ ꯐꯧꯗꯣꯛꯏ꯫ ꯇꯣꯝꯕꯤꯁꯨ ꯃꯈꯣꯏꯗ ꯂꯥꯛꯇꯨꯅ, "ꯏꯟꯗꯣꯝꯆꯥ, ꯐꯤ ꯁꯨꯔꯝꯃꯤꯔꯣ?" "ꯍꯣꯏꯅꯦ, ꯏꯟꯗꯣꯝꯆꯥꯁꯤ ꯐꯤ ꯑꯃꯣꯠꯄ ꯃꯌꯥꯝ ꯑꯃ ꯂꯩ ꯍꯥꯏꯗꯅ ꯁꯨꯔꯝꯃꯤꯕꯅꯤ꯫" "ꯏꯆꯦ ꯇꯣꯝꯕꯤ, ꯑꯩꯁꯨ ꯐꯤ ꯊꯥꯗꯣꯛꯄ ꯌꯥꯎꯔꯝꯃꯤꯅꯦ ꯑꯩꯈꯣꯏ ꯃꯥꯒꯤ꯫" "ꯇꯣꯝꯕꯤ, ꯅꯪꯗꯤ ꯍꯥꯏꯅ ꯍꯥꯏꯅ ꯊꯕꯛ ꯏꯪꯈꯥꯡ ꯂꯣꯏꯅ ꯍꯩꯗꯣ꯫ ꯑꯩꯈꯣꯏꯒꯤꯁꯤꯗꯤ꯫" "ꯑꯩꯈꯣꯏ ꯊꯣꯏꯕꯤꯁꯨ ꯌꯥꯝ ꯍꯩꯔꯕꯗꯥꯏꯅꯦ?" "ꯑꯗꯨꯅꯦ ꯏꯆꯦ, ꯑꯩꯁꯨ ꯍꯩꯔꯕꯅꯦꯕ꯫ ꯑꯩꯈꯣꯏ ꯃꯥꯁꯤꯅ ꯄꯨꯡꯉꯥꯡꯗ ꯉꯥꯡꯉꯤ꯫" "ꯀꯥꯏꯗꯒꯤ ꯍꯩꯕꯅꯣꯗ, ꯀꯥꯆꯤꯟ ꯀꯣꯌꯥ ꯑꯃꯠꯇ ꯌꯧꯕ ꯅꯠꯇꯦ꯫ ꯋꯥꯏ ꯁꯤꯠꯂꯁꯨ ꯍꯦꯛꯇ ꯀꯥꯆꯤꯟ ꯀꯣꯌꯥ ꯌꯧꯔꯝꯃꯨ꯫ ꯋꯥꯏ ꯇꯩꯔꯁꯨ ꯃꯔꯥꯡ ꯃꯔꯥꯡ꯫ ꯆꯦꯡ ꯈꯩꯔꯦꯗꯅ ꯆꯦꯡ ꯃꯌꯥꯝ ꯑꯃ ꯃꯈꯥꯗ ꯇꯥꯍꯜꯂꯝꯗꯣꯏꯕ꯫ ꯑꯗꯨꯒꯅꯦ, ꯀꯣꯟ ꯐꯦꯡꯉꯦꯗꯅ ꯁꯦꯡꯉꯝꯃꯣꯏꯗꯣꯏꯕ꯫ ꯐꯤ ꯁꯨꯔꯦꯗꯅ ꯁꯦꯡꯗꯦ꯫ ꯑꯩꯅ ꯍꯦꯛꯇ ꯑꯅꯤꯔꯛ ꯍꯟꯅꯕ꯫ ꯑꯗꯨꯅꯅꯤ ꯉꯁꯤ ꯑꯩꯅ ꯁꯨꯔꯒ ꯃꯉꯣꯟꯗꯅꯦ ꯇꯥꯛꯑꯒ ꯊꯥꯗꯣꯛꯍꯜꯂꯤꯁꯦ꯫ ꯆꯥꯛ ꯊꯣꯡꯉꯦꯗꯅ ꯑꯦꯟꯁꯥꯡ ꯊꯨꯝꯁꯦ ꯍꯦꯛꯇ ꯌꯥꯛꯄ꯫ ꯑꯁ, ꯍꯨꯜꯂꯦꯍꯦ ꯑꯩꯈꯣꯏ ꯃꯥꯅ ꯑꯩꯁꯦ ꯐꯖꯅ꯫" "ꯍꯨꯟꯕ ꯅꯠꯇꯦꯅꯦꯍꯦ, ꯑꯁꯦꯡꯕꯗꯣ ꯍꯥꯏꯕꯅꯤꯅꯦ꯫" "ꯑꯉꯥꯡ ꯑꯣꯏꯔꯤ ꯇꯧꯔꯤꯅꯤꯗ ꯏꯟꯗꯣꯝꯆꯥ, ꯃꯥꯏ ꯍꯩꯖꯔꯛꯆꯅꯤ꯫" "ꯑꯉꯥꯡ ꯑꯣꯏꯔꯁꯨꯅꯦ, ꯍꯩꯒꯦ ꯍꯥꯏꯔꯗꯤ ꯅꯍꯥꯟꯅ ꯍꯩꯕ ꯌꯥꯔꯕꯅꯤꯀꯣ꯫" "ꯌꯥꯔꯦ ꯏꯃꯥ, ꯇꯥꯅꯤꯡꯗꯦ꯫" "ꯇꯥꯅꯤꯡꯉꯣꯏ ꯅꯪꯗꯤ, ꯑꯁꯦꯡꯕ ꯑꯆꯨꯝꯕ ꯍꯥꯏꯔꯗꯤ꯫" ꯊꯣꯏꯕꯤ ꯃꯆꯦꯗ ꯑꯣꯟꯁꯤꯟꯗꯨꯅ, "ꯑꯗꯣ ꯏꯆꯦ, ꯁꯤꯡꯖꯨ ꯆꯥꯁꯤꯔꯥ?" "ꯑꯩꯁꯨ ꯍꯥꯏꯒꯦ ꯇꯧꯔꯝꯃꯤꯅꯤ, ꯅꯪꯅ ꯊꯕꯛ ꯇꯧꯔꯒ ꯂꯩꯔꯝꯕꯁꯤꯗ ꯍꯥꯏꯗ꯭ꯔꯕ꯫ ꯂꯣꯏꯔꯦꯗ ꯁꯤꯗꯤ, ꯆꯥꯁꯦ꯫" "ꯂꯣꯏꯔꯦ, ꯂꯣꯏꯔꯦ, ꯑꯃ ꯑꯅꯤꯈꯛꯁꯤꯗꯤꯅꯦ ꯑꯩ ꯑꯗꯨꯝ ꯇꯧꯍꯧꯔꯒꯦ꯫ ꯏꯆꯦ, ꯂꯥꯛꯑꯣ, ꯃꯌꯥꯝ ꯌꯦꯡꯉꯨꯔꯁꯦ꯫" ꯑꯁꯨꯝꯅ ꯃꯇꯝ ꯈꯔꯒꯤ ꯃꯇꯨꯡꯗꯗꯤ ꯇꯣꯝꯕꯤꯁꯨ ꯂꯨꯍꯣꯡꯈꯤꯔꯝꯃꯤ꯫ ꯇꯣꯝꯕꯤ ꯂꯨꯍꯣꯡꯈꯤꯕꯗꯒꯤ ꯊꯣꯏꯕꯤ ꯃꯇꯣꯝꯇ ꯏꯍꯥꯡ ꯍꯥꯡꯖꯔꯝꯃꯤ꯫ ꯑꯁꯨꯝꯅ ꯊꯣꯏꯕꯤꯁꯨ ꯅꯨꯄꯥ ꯀꯣꯏꯕ ꯍꯧꯔꯛꯂꯝꯃꯤ꯫ ꯅꯣꯡꯃꯒꯤ ꯅꯨꯃꯤꯠ ꯑꯃꯅꯤ ꯂꯩꯃ ꯀꯩꯊꯦꯜ ꯊꯣꯛꯄꯗ ꯀꯩꯊꯦꯜ ꯊꯣꯛꯄꯤ ꯊꯣꯏꯅꯨꯅ, "ꯂꯩꯃ, ꯀꯨꯏꯔꯦꯗ ꯅꯪꯗꯤ ꯀꯩꯊꯦꯜꯒ ꯊꯣꯔꯛꯇꯕ꯫" "ꯍꯣꯏ ꯏꯆꯦ, ꯏꯁꯥ ꯈꯔ ꯉꯝꯃꯨꯗ꯭ꯔꯦ ꯑꯗꯨꯒꯤꯅꯤ꯫" "ꯍꯧꯖꯤꯛꯄꯨ ꯈꯔ ꯐꯔꯕ ꯅꯠꯇ꯭ꯔꯣ?" "ꯍꯧꯖꯤꯛꯄꯨꯗꯤ ꯈꯔ ꯐꯔꯦ ꯏꯆꯦ꯫" "ꯉꯥꯏꯈꯣꯅꯦꯍꯦ ꯂꯩꯃ, ꯑꯩꯁꯦ ꯅꯪꯉꯣꯟꯗ ꯋꯥ ꯑꯃ ꯇꯝꯒꯦ ꯈꯟꯕꯅꯤ, ꯑꯗꯨꯕꯨꯅꯦ, ꯅꯪꯒ ꯊꯦꯡꯅꯗꯕꯁꯤꯗ ꯍꯦꯛꯇ ꯀꯥꯎꯊꯣꯛꯄ꯫" "ꯀꯩ ꯋꯥꯅꯣ ꯏꯆꯦ?" "ꯅꯆꯥꯅꯨꯄꯤꯗꯣ ꯅꯍꯥꯟ ꯈꯨꯟꯒꯤ ꯄꯨꯈ꯭ꯔꯤ ꯑꯆꯧꯕꯗ ꯅꯨꯄꯥ ꯎꯅꯔꯝꯃꯤꯅꯦ꯫" "ꯍꯥ? ꯑꯩꯈꯣꯏ ꯊꯣꯏꯕꯤꯕꯣ?" "ꯍꯣꯏꯅꯦꯍꯦ꯫" "ꯃꯥꯟꯅꯕꯗꯤ ꯅꯠꯇꯦꯀꯣ ꯏꯆꯦ?" "ꯅꯠꯇꯦ, ꯅꯠꯇꯦ꯫ ꯅꯆꯥꯅꯨꯄꯤꯅꯦ, ꯑꯩꯅ ꯃꯨꯟꯅ ꯈꯪꯉꯤ꯫ ꯃꯥꯕꯨ ꯍꯧꯖꯤꯛꯄꯨ ꯅꯨꯄꯥ ꯈꯪꯅꯕ ꯃꯇꯝꯗꯧꯅ?" "ꯍꯣꯏꯅꯦꯍꯦ, ꯑꯗꯨꯅꯤꯅꯦ, ꯑꯉꯥꯡ ꯌꯥꯝ ꯑꯣꯏꯔꯤꯅꯦ꯫ ꯃꯥꯅ ꯍꯧꯖꯤꯛ ꯃꯌꯨꯝ ꯄꯥꯟꯕ ꯌꯥꯕ ꯃꯇꯝꯁꯨ ꯅꯠꯇꯦ꯫" "ꯑꯗꯨꯅꯤ ꯍꯥꯏꯁꯦ, ꯅꯨꯄꯥꯗꯨꯁꯨ ꯑꯍꯟꯅꯤ, ꯑꯗꯨꯝ ꯃꯌꯨꯝ ꯄꯥꯟꯕ ꯌꯥꯔꯦ꯫" "ꯈꯪꯒꯅꯤꯕ ꯃꯁꯤ ꯑꯉꯥꯡꯁꯦ꯫" ꯂꯩꯃꯗꯨ ꯁꯥꯎꯅ ꯃꯌꯨꯝꯗ ꯍꯜꯂꯛꯂꯝꯃꯤ꯫ ꯊꯣꯏꯕꯤꯗꯣ ꯃꯥꯡꯒꯣꯟꯗ ꯏꯟꯁꯥꯡ ꯃꯟꯗꯨꯅ ꯂꯩꯔꯝꯃꯤ꯫ ꯂꯩꯃꯅ, "ꯊꯣꯏꯕꯤ!" "ꯀꯩ ꯍꯥꯏꯒꯦ ꯏꯃꯥ?" "ꯏꯃꯥꯅ ꯄꯥꯎ ꯑꯃ ꯇꯥꯔꯤꯁꯤ ꯆꯨꯝꯕ꯭ꯔꯥ?" "ꯀꯩ ꯄꯥꯎꯅꯣ?" "ꯅꯪ ꯅꯨꯄꯥ ꯎꯅꯩ, ꯅꯨꯄꯥ ꯀꯣꯏ ꯍꯥꯏꯁꯦ ꯆꯨꯝꯕ꯭ꯔꯣ?" "ꯑꯦ, ꯏꯃꯥꯗ ꯀꯅꯥꯅ ꯍꯥꯏꯔꯛꯏꯕ?" "ꯍꯩ, ꯉꯛꯁꯤꯟꯅꯕ, ꯈꯪꯁꯤꯟꯅꯗꯕ ꯁꯥꯒꯅꯨ꯫" "ꯇꯥꯅꯤꯡꯗꯦꯀꯣ ꯏꯃꯥ, ꯀꯥꯏꯗꯒꯤ ꯅꯨꯄꯥꯅꯣ?" "ꯀꯥꯏꯗꯒꯤ ꯅꯨꯄꯥꯅꯣ ꯀꯥꯏꯅ ꯈꯪꯖꯤꯟꯅꯗꯕ ꯁꯥꯔꯗꯅ꯫ ꯑꯩ ꯄꯥꯎ ꯂꯣꯏꯅ ꯇꯥꯔꯒ ꯂꯥꯛꯑꯕꯅꯤ꯫" "ꯀꯣꯏꯗꯦꯀꯣ ꯏꯃꯥ, ꯀꯅꯥꯅ ꯀꯔꯤ ꯑꯃꯨꯛ ꯍꯥꯏꯔꯛꯑꯒꯦ?" "ꯈꯨꯜꯒꯤ ꯄꯨꯈ꯭ꯔꯤ ꯑꯆꯧꯕꯗ ꯍꯦꯛ ꯍꯦꯛ ꯎꯅꯩ ꯍꯥꯏꯕꯁꯦ ꯃꯤꯅ ꯂꯣꯏꯅ ꯇꯝꯃꯛꯑꯕꯅꯤ꯫" "ꯎꯅꯗꯦꯀꯣ ꯏꯃꯥ ꯑꯩ, ꯀꯅꯥꯅ ꯍꯥꯏꯖꯤꯜꯂꯛꯏꯅꯣ?" "ꯍꯩ, ꯃꯤꯅ ꯎꯗꯅ ꯏꯃꯥꯗ ꯇꯝꯃꯛꯑꯕꯅꯤ꯫" "ꯑꯗꯣ ꯀꯅꯥꯅꯣꯕ?" "ꯊꯣꯏꯅꯨꯅ ꯇꯝꯃꯛꯏꯅꯤ꯫" "ꯋꯥꯊꯤ ꯉꯥꯡꯕꯤꯗꯣ, ꯀꯩꯒꯤꯅꯣ ꯃꯥꯅ ꯏꯃꯥꯗ ꯑꯣꯏꯗ ꯄꯥꯗꯕ ꯃꯌꯥꯝ ꯑꯃ ꯇꯝꯁꯤꯜꯂꯛꯏꯗꯤ?" "ꯍꯩ, ꯃꯤꯅ ꯑꯣꯏꯗꯕ ꯍꯦꯛꯇ ꯍꯥꯏꯒꯗꯕ ꯅꯠꯇꯦ꯫ ꯎꯗꯅ ꯇꯝꯂꯛꯏꯕ ꯄꯥꯎꯅꯤ꯫" "ꯏꯃꯥ, ꯃꯤꯅ ꯍꯥꯏꯕ ꯋꯥ ꯊꯥꯖꯔꯨꯅꯨꯀꯣ꯫ ꯑꯗꯨꯒꯤ ꯊꯣꯏꯅꯨ ꯍꯥꯏꯕ ꯅꯨꯄꯤꯗꯣ ꯃꯤꯋꯥ ꯉꯥꯡꯅꯕ ꯌꯥꯝꯅ ꯀꯟꯕꯅꯤ꯫ ꯅꯪꯅꯦ, ꯑꯩꯅ ꯆꯤꯡꯅꯕꯁꯨ ꯀꯨꯏꯔꯕꯅꯤ, ꯃꯤꯅ ꯍꯥꯏꯕ ꯋꯥ ꯉꯥꯛꯇ ꯅꯠꯇꯅ꯫" "ꯆꯤꯡꯅꯔꯛꯑꯅꯤ꯫ ꯍꯧꯖꯤꯛꯇꯤ ꯏꯃꯥ ꯌꯥꯝ ꯆꯤꯡꯅꯔꯛꯑꯅꯤꯕ꯫" "ꯍꯩ, ꯅꯪ ꯍꯧꯖꯤꯛ ꯌꯨꯝ ꯄꯥꯟꯕ ꯌꯥꯕ ꯃꯇꯝ ꯅꯠꯇꯦ, ꯑꯉꯥꯡ ꯑꯣꯏꯔꯤ꯫" "ꯑꯩꯁꯨ ꯈꯪꯉꯦ ꯀꯩꯅꯣ꯫" "ꯍꯩ, ꯃꯇꯨꯡ ꯁꯤꯒꯨꯝꯕ ꯄꯥꯎꯁꯦ ꯍꯦꯛ ꯇꯥꯔꯕ ꯑꯩꯅ ꯀꯩꯗꯧꯒꯦ ꯌꯦꯡꯉꯨ꯫" ꯂꯩꯃ ꯏꯃꯨꯡꯗ ꯆꯪꯈꯤ꯫ ꯊꯣꯏꯕꯤ ꯁꯣꯔ ꯑꯃ ꯁꯥꯡꯅ ꯍꯣꯟꯗꯣꯛꯇꯨꯅ, "ꯑꯁ, ꯈꯪꯗꯤ ꯈꯪꯈꯤꯗ꯭ꯔꯦꯍꯦ꯫ ꯃꯁꯤꯗꯤ ꯈꯪꯗ꯭ꯔꯤꯉꯩꯗ ꯆꯦꯜꯍꯧꯕꯅ ꯐꯔꯅꯤ꯫" ꯑꯁꯨꯝꯅ ꯊꯣꯏꯕꯤꯗꯨ ꯆꯦꯟꯈꯤꯔꯝꯃꯤ꯫ ꯊꯣꯏꯅꯨꯁꯨ ꯂꯩꯃꯍꯣꯏꯗ ꯂꯥꯛꯇꯨꯅ, "ꯂꯨꯍꯣꯡꯕꯒꯤ ꯃꯇꯝꯕꯨ ꯂꯦꯞꯄꯕꯣ?" "ꯍꯣꯏ ꯏꯆꯦ, ꯍꯟꯗꯛꯀꯤ ꯇꯥꯡ 12ꯗ ꯇꯥꯔꯦ꯫" "ꯐꯔꯦ, ꯐꯔꯦ꯫" "ꯑꯁ, ꯑꯉꯥꯡꯗꯤ ꯌꯥꯝ ꯑꯣꯏꯔꯤꯕꯅꯤꯗ ꯏꯆꯦ꯫" "ꯑꯩꯗꯤ ꯅꯍꯥꯟꯅ ꯅꯉꯣꯟꯗ ꯍꯥꯏꯔꯤꯗꯨꯅꯤ꯫" "ꯑꯩꯅꯁꯨꯅꯦ ꯃꯉꯣꯟꯗ ꯆꯩꯔꯤꯕꯅꯤ꯫ ꯀꯣꯏꯗꯦꯇꯅꯤ ꯃꯥꯅ ꯍꯥꯏꯔꯤꯁꯦ꯫" "ꯑꯉꯥꯡꯒꯤ ꯃꯆꯤꯟꯗꯣ ꯅꯪꯅ ꯊꯥꯖꯔꯤꯕ?" ꯃꯌꯨꯝ ꯑꯁꯨꯛ ꯀꯥꯅꯤꯡꯕ ꯑꯉꯥꯡꯁꯤꯕꯨ ꯀꯔꯤꯅꯣ ꯈꯪꯗ꯭ꯔꯦꯗ꯫" "ꯁꯥꯎꯔꯨꯅꯨ, ꯁꯥꯎꯔꯨꯅꯨ꯫ ꯃꯔꯥꯏꯕꯛꯇ ꯇꯝꯂꯝꯂꯕꯅꯤ ꯍꯥꯏꯅ ꯈꯟꯗꯣꯛ꯫ ꯑꯗꯨ ꯅꯠꯇ꯭ꯔꯗꯤ ꯀꯩꯗꯧꯅꯤ? ꯍꯧꯖꯤꯛꯄꯨ ꯐꯨꯔꯨꯕ ꯌꯥꯕꯁꯨ ꯅꯠꯇꯦ꯫ ꯃꯥꯅꯤ, ꯐꯨꯔꯁꯨ ꯀꯩꯁꯨ ꯀꯥꯟꯅꯔꯔꯣꯏ꯫" "ꯐꯨꯕꯗꯤꯅꯦ, ꯌꯥꯝ ꯐꯨꯅꯤꯡꯉꯕꯅꯤ ꯏꯆꯦ꯫" "ꯅꯨꯄꯥ ꯃꯌꯨꯝꯗꯤ ꯀꯃꯥꯏ ꯇꯧꯏ ꯍꯥꯏꯒꯦ?" "ꯅꯨꯄꯥ ꯃꯌꯨꯝꯕꯨꯗꯤ ꯑꯗꯨꯝ ꯅꯨꯡꯉꯥꯏꯕ ꯃꯥꯜꯂꯤ꯫" "ꯅꯨꯄꯥꯗꯨꯅ ꯃꯉꯣꯟꯗꯒꯤ ꯆꯍꯤ ꯀꯌꯥꯃꯨꯛ ꯍꯜꯂꯤꯅꯣ?" "20ꯃꯨꯛ ꯍꯟ ꯃꯥꯜꯂꯦꯗ ꯏꯆꯦ꯫" "ꯏꯁ, ꯌꯥꯝꯃꯤꯅꯦꯍꯦ ꯑꯗꯨꯗꯤ꯫" "ꯌꯥꯝꯕꯅꯤ꯫" "ꯍꯥ, ꯑꯗꯨꯅꯕꯨ ꯐꯔꯦꯗ꯫ ꯃꯈꯣꯏꯒꯨꯝꯕ ꯂꯦꯡꯒꯥꯗ ꯂꯩꯔꯒ ꯌꯨꯝꯕꯥꯟ ꯃꯊꯣꯡ ꯆꯥꯔꯣꯏꯗꯕꯒꯤ ꯁꯔꯨꯛꯄꯨꯗꯤꯅꯦ, ꯑꯍꯟꯗꯨꯗ ꯂꯩꯖꯔꯒ ꯅꯨꯡꯉꯥꯏꯅ ꯂꯩꯕꯅ ꯐꯔꯦ꯫ ꯑꯍꯜꯗ ꯂꯩꯔꯗꯤ ꯌꯥꯝ ꯂꯨꯅꯁꯨ ꯇꯧꯋꯦ ꯍꯥꯏꯅꯕꯅꯤ꯫" "ꯃꯥꯅꯕꯨ ꯅꯨꯡꯉꯥꯏꯅ ꯂꯩꯈ꯭ꯔꯗꯤ ꯐꯩ ꯍꯥꯏꯔꯤꯕꯅꯤꯅꯦ ꯏꯆꯦ꯫" "ꯐꯅꯤꯗ, ꯐꯅꯤꯗ, ꯀꯩꯁꯨ ꯈꯜꯂꯨꯅꯨ꯫" "ꯍꯥ, ꯈꯪꯗ꯭ꯔꯦꯗ ꯏꯆꯦ꯫ ꯑꯗꯣ ꯉꯥꯏꯈꯣ, ꯀꯩꯅꯣꯝꯇ ꯍꯪꯒꯦ꯫" "ꯀꯩꯅꯣ ꯏꯆꯦ, ꯍꯪꯉꯨ꯫" "ꯑꯩꯅ ꯁꯨꯝ ꯇꯥꯕꯗ ꯅꯣꯏꯒꯤ ꯌꯨꯝꯊꯪꯅꯕꯒꯤ ꯇꯣꯝꯕꯤꯅ ꯄꯥꯜꯂꯤꯕ ꯌꯨꯝ ꯑꯗꯨꯒ ꯌꯨꯝ ꯊꯪꯅꯩ ꯍꯥꯏꯅꯦ?" "ꯍꯣꯏ ꯏꯆꯦ, ꯊꯪꯅꯩꯌꯦ꯫" "ꯑꯁ, ꯃꯥꯗꯤ ꯍꯩꯅꯕꯨ ꯈꯪꯅꯔꯝꯃꯤꯗ꯫" "ꯈꯪꯅꯕ ꯌꯥꯝ ꯀꯨꯏꯔ ꯃꯥꯜꯂꯦ ꯏꯆꯦ꯫ ꯃꯆꯦ ꯇꯣꯝꯕꯤꯒꯤ ꯂꯨꯍꯣꯡꯕꯗ ꯈꯪꯅꯕ ꯑꯣꯏꯔ ꯃꯥꯜꯂꯦ꯫" "ꯑꯣ, ꯑꯣ, ꯐꯔꯦꯅꯦ꯫ ꯁꯤꯗꯁꯨ ꯌꯨꯝ ꯊꯪꯅꯕ, ꯑꯥꯗꯁꯨ꯫" "ꯍꯣꯏ ꯏꯆꯦ, ꯑꯩꯁꯨ ꯋꯥꯈꯜꯁꯦ ꯈꯔ ꯅꯨꯡꯉꯥꯏ ꯇꯣꯝꯕꯤꯒ ꯌꯨꯝ ꯊꯪꯅꯕꯁꯦ꯫" "ꯏꯉꯥꯎ ꯍꯦꯛ ꯉꯥꯎꯅ ꯑꯐꯕ ꯅꯨꯄꯥꯁꯨ ꯈꯟꯕ ꯍꯩꯔꯤꯅꯦ ꯃꯁꯤ ꯑꯉꯥꯡꯁꯦ꯫" "ꯃꯄꯥ ꯆꯥꯅꯔꯨꯕ ꯍꯥꯏꯕꯗꯨꯅꯤꯗ ꯏꯆꯦ꯫" "ꯑꯗꯨꯅꯔꯗꯤ ꯈꯪꯗ꯭ꯔꯦ, ꯈꯟꯕꯗꯤ ꯍꯩꯔꯦ꯫ ꯑꯗꯣ ꯏꯆꯦ, ꯐꯝꯃꯝꯃꯨ, ꯑꯩ ꯆꯥ ꯂꯣꯜꯂꯛꯀꯦ꯫" "ꯍꯣꯏ, ꯍꯣꯏ, ꯍꯣꯏ꯫" ꯑꯁꯨꯝꯅ ꯂꯩꯃꯅ ꯆꯥ ꯂꯣꯟꯗꯨꯅ ꯄꯨꯟꯅ ꯊꯛꯃꯤꯟꯅꯔꯝꯃꯤ꯫ ꯑꯁꯨꯝꯅ ꯃꯇꯝ ꯈꯔꯒꯤ ꯃꯇꯨꯡꯗ ꯊꯣꯏꯕꯤꯁꯨ ꯂꯨꯍꯣꯡꯕꯤꯔꯝꯃꯤ꯫ ꯂꯨꯍꯣꯡꯂꯕ ꯃꯇꯨꯡꯗ ꯃꯆꯦ ꯇꯣꯝꯕꯤꯒ ꯌꯨꯝꯊꯪꯅꯗꯨꯅ ꯂꯩꯔꯝꯃꯤ꯫ ꯇꯣꯝꯕꯤꯒꯤ ꯅꯨꯄꯥꯗꯒꯤ ꯊꯣꯏꯕꯤꯒꯤ ꯅꯨꯄꯥꯅ ꯆꯍꯤ ꯈꯔ ꯍꯜꯂꯝꯃꯤ꯫ ꯅꯣꯡꯃꯒꯤ ꯅꯨꯃꯤꯠ ꯑꯃꯅꯤ꯫ ꯊꯣꯏꯕꯤ ꯆꯥꯛꯈꯨꯝꯗ ꯆꯥꯛ ꯊꯣꯡꯗꯨꯅ ꯂꯩ꯫ ꯃꯄꯨꯔꯣꯏꯕ ꯕꯥꯔꯤꯅ ꯏꯟꯁꯥꯡꯒꯁꯨ ꯁꯦꯝꯕꯤꯔꯝꯃꯤ꯫ "ꯏꯟꯁꯥꯡꯁꯦ ꯇꯥꯃꯣꯅ ꯊꯣꯡꯉꯁꯨ ꯌꯥꯔꯁꯤꯗ꯫" "ꯑꯗꯨꯗꯤ ꯍꯥꯏꯅꯨꯗ ꯅꯪꯁꯨ꯫ ꯀꯩꯗꯧꯔꯒꯦ ꯁꯤ ꯍꯥꯏꯔꯒ? ꯂꯥꯛꯄꯁꯨ ꯀꯨꯏꯗ꯭ꯔꯤ꯫" "ꯑꯗꯨ ꯀꯩꯗꯧꯔꯒꯦ? ꯅꯍꯥꯟꯋꯥꯏ ꯊꯣꯡꯕꯤꯅꯤ ꯍꯥꯏꯈ꯭ꯔꯤꯗꯨꯗꯤ?" "ꯍꯥꯏꯌꯦꯕ꯫ ꯑꯗꯣ ꯍꯧꯖꯤꯛ ꯊꯣꯡꯕꯗꯤ ꯏꯃꯥ ꯍꯣꯏꯅ ꯀꯩꯅꯣꯝ ꯈꯜꯂꯣꯏꯗ꯭ꯔꯣ?" "ꯃꯇꯦꯡ ꯄꯥꯡꯕꯕꯨ ꯀꯩꯗꯧꯔꯒꯦ? ꯑꯗꯣ ꯑꯩꯁꯨ ꯏꯟꯁꯥꯡ ꯁꯦꯝꯕ ꯌꯥꯎꯔꯤꯁꯤꯗꯤ꯫" "ꯌꯥꯎꯅꯤ ꯅꯪ꯫ ꯁꯥꯎꯒꯅꯨꯁꯦ꯫ ꯑꯗꯣ ꯇꯥꯃꯣ, ꯀꯩꯅꯣꯝ ꯍꯪꯒꯦ꯫" "ꯀꯩꯅꯣ ꯍꯪꯉꯨꯅ?" "ꯑꯩꯈꯣꯏ ꯏꯆꯦ ꯇꯣꯝꯕꯤꯁꯦ꯫" "ꯀꯩꯗꯧꯔꯒꯦ? ꯐꯕ꯭ꯔꯕ?" "ꯈꯪꯗꯦꯗ꯫ ꯑꯗꯨꯕꯨ ꯑꯩꯅ ꯈꯪꯕ꯭ꯔꯣ?" "ꯑꯗꯣ ꯌꯨꯝꯊꯪꯅꯔꯤꯅꯤ ꯐꯩ ꯍꯥꯏꯕꯒ ꯑꯝꯇ ꯇꯥꯗ꯭ꯔꯕ?" "ꯈꯪꯗꯦ꯫ ꯑꯩꯈꯣꯏ ꯏꯃꯥ ꯍꯣꯏꯅꯗꯤ ꯐꯩ, ꯊꯕꯛ ꯐꯩ ꯀꯥꯏꯅ ꯌꯥꯝꯗꯤ ꯊꯥꯒꯠꯄꯅꯤ꯫" "ꯏꯃꯥ ꯍꯣꯏꯅ?" "ꯑꯗꯣ ꯀꯩꯒꯤꯅꯣ ꯅꯪꯅ ꯑꯗꯨ ꯍꯪꯉꯤꯗꯨꯕꯣ?" "ꯍꯪꯕꯅꯤꯗ ꯁꯨꯝ꯫" "ꯂꯩꯁꯥꯔꯤꯉꯩꯗꯁꯨ ꯐꯕ ꯅꯠꯇ꯭ꯔꯣ?" "ꯈꯪꯗꯦꯗ꯫" "ꯈꯔ ꯐꯩ, ꯈꯔ ꯐꯠꯇꯦ ꯍꯥꯏꯗꯨꯅꯤ꯫" "ꯅꯪꯒꯤꯗꯨꯗꯤ ꯑꯩ ꯈꯪꯗ꯭ꯔꯦꯗ꯫ ꯐꯕꯗꯤ ꯐꯕ, ꯑꯗꯣ ꯊꯕꯛ ꯇꯧꯕꯗꯤ ꯌꯥꯝ ꯇꯟꯕꯅꯤ꯫" "ꯁꯤꯗꯗꯤ ꯊꯕꯛ ꯌꯥꯝ ꯐꯩ ꯍꯥꯏꯅꯩꯅ꯫" "ꯑꯁ, ꯑꯗꯨꯗꯤ ꯃꯥꯅ ꯃꯧ ꯑꯣꯏꯕꯗꯒꯤ ꯇꯧꯁꯤꯟꯅꯔꯤ ꯑꯣꯏꯔꯝꯅꯤ꯫" "ꯑꯣ, ꯇꯧꯁꯤꯟꯅꯕ ꯑꯣꯏꯔꯦ?" "ꯇꯧꯁꯤꯟꯅꯔꯤꯅꯤ꯫" "ꯂꯣꯏꯔꯦꯍꯦ꯫ ꯑꯗꯣ ꯀꯩꯅꯣꯝꯒ ꯍꯪꯒꯦ꯫" "ꯍꯪꯉꯣ, ꯍꯪꯉꯣ꯫" "ꯃꯥꯏ ꯅꯨꯄꯥꯒ ꯇꯥꯃꯣꯒ ꯀꯅꯥꯅ ꯍꯟꯒꯦ?" "ꯑꯩꯅ ꯆꯍꯤ 3ꯃꯨꯛ ꯍꯜꯂꯝꯒꯅꯤ꯫" "ꯑꯗꯨꯗꯤ ꯃꯥꯅ ꯑꯩꯉꯣꯟꯗ ꯏꯆꯦ ꯊꯣꯛꯑꯦ?" "ꯑꯩꯅ ꯍꯜꯂꯕꯅꯤꯅ ꯊꯣꯛꯄ ꯇꯥꯔꯦꯗꯅ꯫" "ꯑꯣ꯫" ꯊꯣꯏꯕꯤꯗꯨ ꯅꯣꯛꯐꯦꯠ ꯇꯧꯏ꯫ "ꯀꯔꯤꯒꯤꯅꯣ ꯅꯪꯅ ꯀꯨꯞꯊ ꯀꯨꯞꯊꯅꯒ ꯍꯪꯉꯤꯁꯤꯕꯣ?" "ꯑꯦ, ꯍꯪꯕꯒ ꯑꯝꯇ ꯌꯥꯗꯕ꯭ꯔꯣ ꯍꯥꯏꯁꯦ?" "ꯑꯗꯨꯒꯤ ꯅꯠꯇꯦꯗ꯫ ꯈꯪꯗꯕꯒꯤ ꯍꯪꯉꯤꯅꯦ꯫ ꯑꯩꯗꯤ ꯃꯧ ꯑꯅꯧꯕꯤꯅꯤꯅ꯫" ꯇꯥꯟꯖꯥ ꯑꯗꯨꯗ ꯃꯃꯥ ꯊꯕꯥ ꯆꯪꯂꯛꯇꯨꯅ, "ꯏꯕꯨꯡꯉꯣ꯫" "ꯀꯩ ꯍꯥꯏꯒꯦ, ꯏꯃꯥ?" "ꯂꯥꯛꯑꯣ, ꯂꯥꯛꯑꯣ, ꯃꯄꯥꯟꯗ ꯋꯥꯔꯤ ꯑꯝꯇ ꯁꯥꯁꯤ꯫" "ꯍꯣꯏ, ꯏꯃꯥ꯫" ꯄꯥꯔꯤꯗꯨ ꯃꯥꯒꯤ ꯅꯨꯄꯤꯗ ꯑꯣꯟꯁꯤꯟꯗꯨꯅ, "ꯑꯩ ꯑꯝꯇ ꯊꯣꯛꯈꯤꯒꯦꯀꯣ꯫" "ꯀꯧꯅꯤꯡꯈ꯭ꯔꯄꯣꯠꯅꯤ ꯏꯃꯥꯁꯤꯁꯨ꯫" "ꯍꯩ, ꯏꯃꯥ ꯇꯥꯅꯤꯅꯦ ꯅꯪꯕꯣ꯫" ꯋꯥꯗꯣ ꯍꯥꯏꯔꯒ ꯄꯥꯔꯤꯗꯨ ꯊꯣꯛꯈ꯭ꯔꯦ꯫ ꯊꯣꯏꯕꯤ ꯃꯇꯣꯝꯇ ꯃꯨꯔꯨꯝ ꯃꯨꯔꯨꯝ ꯁꯣꯟꯗꯨꯅ ꯂꯩꯍꯧꯏ꯫ "ꯏꯇꯩ ꯏꯅꯥꯎ ꯉꯥꯛꯇ ꯆꯥꯛ ꯊꯣꯡꯃꯤꯟꯅꯕꯁꯤꯗ ꯌꯦꯠꯈ꯭ꯔꯄꯣꯠꯅꯤ꯫" ꯁꯣꯝꯗ ꯃꯄꯥꯟꯗ ꯃꯃꯥ ꯊꯕꯥꯅ, "ꯅꯪꯕꯨ ꯑꯉꯥꯡꯁꯤꯒꯤ ꯃꯅꯥꯛꯇ ꯁꯨꯔꯨ ꯁꯨꯔꯨ ꯅꯩꯗꯅ ꯂꯩꯔꯤꯗꯨꯕꯨ ꯅꯃꯥꯏꯗꯣ ꯏꯀꯥꯏꯗ꯭ꯔꯣ?" "ꯑꯁ, ꯏꯟꯖꯥꯡ ꯁꯨꯝ ꯁꯦꯝꯕꯤꯔꯝꯕꯅꯤꯕ, ꯏꯃꯥ꯫" "ꯍꯣꯏꯅꯦ, ꯏꯟꯁꯥꯡ ꯁꯦꯝꯕꯗꯨꯗꯤ ꯀꯩꯁꯨ ꯀꯥꯏꯗꯦꯅꯦ꯫ ꯑꯗꯨꯗ ꯅꯪꯒꯤ ꯈꯔ ꯍꯦꯟꯖꯤꯟꯕ ꯑꯃ ꯌꯥꯎꯔꯤꯅꯦ꯫" "ꯑꯁ, ꯏꯃꯥꯁꯨꯕ꯫ ꯃꯈꯣꯡ ꯍꯥꯝꯕ ꯆꯠꯄ ꯐꯥꯎꯕ ꯍꯦꯛ ꯏꯟꯅꯩꯅꯦ ꯅꯪ꯫" "ꯑꯁ, ꯌꯥꯔꯦꯕ ꯏꯃꯥ꯫ ꯅꯪ ꯑꯃꯀꯣ, ꯑꯉꯥꯡ ꯑꯃ ꯂꯧꯁꯤꯜꯂꯒ꯫ ꯀꯩ ꯋꯥꯔꯤꯅꯣ ꯏꯃꯥꯅ ꯁꯥꯟꯅꯁꯤꯕꯣ? ꯆꯥꯛꯀꯧꯕꯒꯤ ꯃꯇꯥꯡꯅꯤ꯫ ꯃꯤ ꯀꯌꯥꯝ ꯇꯧꯁꯦꯕ? ꯑꯝꯇ ꯈꯟꯅꯁꯤ꯫ ꯃꯤꯁꯤꯡꯗꯣ ꯑꯩꯅ ꯏꯁꯤꯜꯂꯒ ꯊꯝꯃꯕꯅꯤ ꯂꯣꯏꯅ꯫ ꯆꯤꯊ ꯅꯥꯟꯊꯕ ꯑꯝꯇ ꯌꯥꯎꯗ꯭ꯔꯦꯀꯣ? ꯎꯝ, ꯑꯝꯇ ꯌꯥꯎꯗ꯭ꯔꯦ꯫ ꯐꯔꯦ, ꯐꯔꯦ, ꯑꯗꯨ ꯑꯣꯏꯔꯗꯤ꯫ ꯄꯥꯔꯤ ꯆꯪꯈꯤꯒꯦ ꯇꯧꯏ꯫ ꯃꯃꯥ ꯊꯕꯥꯅ, "ꯀꯥꯏꯗꯅꯣ ꯑꯃꯨꯛ?" "ꯏꯃꯨꯡꯗ ꯆꯪꯒꯦ ꯇꯧꯕꯅꯦꯃꯤ ꯏꯃꯥ, ꯀꯩꯗꯧꯔꯒꯦ?" "ꯆꯥꯛꯈꯨꯝꯗ ꯆꯪꯗꯣꯏ ꯑꯣꯏꯔꯝꯒꯅꯤꯅꯦ?" "ꯅꯠꯇꯦꯕ ꯏꯃꯥ꯫" "ꯆꯠꯂꯣ, ꯄꯨꯈ꯭ꯔꯤꯗꯒꯤ ꯏꯁꯤꯡ ꯈꯔ ꯍꯣꯟꯖꯤꯜꯂꯨꯆꯣ꯫" "ꯎꯝ, ꯃꯁꯤꯗꯤꯕ꯫" ꯁꯣꯝꯗꯁꯨ ꯇꯣꯝꯕꯤꯒ ꯃꯄꯨꯔꯣꯏꯕ ꯊꯧꯕꯒ ꯋꯥꯔꯤ ꯁꯥꯟꯅꯔꯝꯃꯤ꯫ ꯊꯧꯕꯅ, "ꯑꯩꯗꯤ ꯑꯩꯈꯣꯏ ꯇꯥ ꯄꯥꯔꯤꯁꯦ ꯅꯨꯄꯤ ꯊꯤꯕ ꯈꯪꯗꯧꯕ ꯃꯥꯜꯂꯨꯗ꯭ꯔꯕꯅꯤ꯫" "ꯑꯦ, ꯀꯩꯗ ꯃꯥꯟꯗ꯭ꯔꯤꯅꯣ ꯍꯥꯏꯁꯦ? ꯃꯁꯛꯁꯨ ꯑꯁꯨꯛ ꯐꯖꯔꯤꯁꯤꯕꯨ꯫" "ꯅꯨꯄꯤ ꯀꯣꯏꯌꯨ ꯍꯥꯏꯕꯁꯦ ꯁꯨꯛꯌꯥ ꯍꯦꯛ ꯌꯥꯗꯕ ꯃꯥꯅ꯫" "ꯀꯩꯒꯤ ꯌꯥꯗ꯭ꯔꯤꯕ ꯄꯥꯈꯪꯅꯕꯣ?" "ꯅꯨꯄꯤ ꯃꯁꯛ ꯐꯖꯕ ꯌꯥꯝ ꯈꯟꯕꯅꯦ, ꯃꯋꯥ ꯌꯥꯝ ꯄꯦꯠꯄ꯫" "ꯑꯣ, ꯑꯗꯨꯒ ꯅꯣꯏ ꯊꯣꯏꯕꯤꯒ ꯈꯪꯅ ꯂꯩꯔꯝꯃꯤ꯫" "ꯑꯩꯈꯣꯏ ꯊꯣꯏꯕꯤꯗꯤ ꯃꯁꯛ ꯐꯖꯕꯅꯤꯗ꯫" "ꯎꯝ, ꯐꯖꯩ꯫ ꯑꯗꯨꯅ ꯃꯥꯅ ꯀꯣꯏꯔꯝꯃꯤꯗꯣ꯫ ꯑꯩꯗꯤ ꯑꯍꯥꯟꯕꯗ ꯑꯩꯈꯣꯏ ꯊꯣꯏꯕꯤ ꯄꯨꯔꯒ ꯂꯥꯛꯄꯗꯨꯗꯅꯦ ꯄꯨꯡꯉꯛ ꯉꯛꯎꯔꯦ꯫" "ꯑꯗꯨꯅꯤꯅꯦ, ꯑꯩꯁꯨꯅꯤ꯫ ꯑꯩꯅ ꯈꯟꯕꯅ ꯑꯩꯈꯣꯏꯗ ꯂꯥꯛꯏꯔꯥꯅ ꯈꯜꯂꯤꯕ꯫" "ꯑꯗꯨꯃꯥꯏ ꯈꯜꯂꯝꯃꯦ ꯑꯩꯁꯨ꯫ ꯑꯗꯨꯒ ꯆꯦꯟꯕ ꯑꯣꯏꯔꯒ ꯂꯩꯔꯝꯃꯦ꯫" "ꯀꯔꯝ ꯀꯥꯟꯗꯕꯨ ꯈꯪꯅꯔꯤꯅꯣ ꯈꯪꯗꯦꯅꯦ꯫" "ꯏꯕꯥꯅꯤꯒꯤ ꯂꯨꯍꯣꯡꯕꯗꯣ ꯑꯗꯨꯗ ꯈꯪꯅꯕ ꯑꯣꯏꯔ ꯃꯥꯜꯂꯦ꯫ ꯑꯗꯣ ꯆꯍꯤꯗꯤ ꯈꯔ ꯈꯦꯠꯅꯔꯦ꯫ ꯑꯩꯈꯣꯏ ꯊꯣꯏꯕꯤꯗꯤ ꯌꯥꯝ ꯑꯉꯥꯡꯅꯤ꯫" "ꯎꯝ, ꯈꯦꯠꯅꯔꯦ꯫ ꯑꯗꯣ ꯂꯨꯅꯕꯨ ꯇꯧꯕꯤꯔꯗꯤ ꯌꯥꯔꯦꯗ, ꯆꯍꯤꯒꯤꯕꯨ꯫" "ꯇꯧꯅꯤꯗ ꯂꯨꯅ꯫ ꯑꯩꯈꯣꯏ ꯇꯥ ꯊꯧꯕꯗꯤ ꯌꯥꯝ ꯐꯕꯅꯤ꯫ ꯑꯗꯣ ꯑꯩꯅ ꯁꯨꯝ ꯌꯦꯡꯕꯗꯅꯦ꯫" "ꯀꯩꯗꯧꯔꯕ?" "ꯑꯩꯈꯣꯏ ꯊꯣꯏꯕꯤꯅꯗꯤ ꯈꯔ ꯉꯝꯅ ꯆꯠꯇꯧ ꯃꯥꯜꯂꯦ꯫" "ꯉꯝꯖꯁꯅꯨ ꯀꯩꯗꯧꯔꯒꯦ? ꯅꯨꯄꯤꯅ ꯉꯝꯕꯗꯤ ꯐꯩ ꯍꯥꯏꯅꯔꯤꯅꯤ꯫" "ꯍꯣꯏꯗ, ꯉꯝꯖꯁꯅꯨ꯫ ꯑꯩꯁꯨ ꯅꯪꯅ ꯉꯝꯃꯤꯁꯤꯗꯤ꯫" "ꯌꯥꯔꯦꯀꯣ, ꯌꯥꯝ ꯇꯥꯅꯤꯡꯗꯦ꯫ ꯑꯗꯣ ꯅꯣꯏ ꯊꯣꯏꯕꯤꯁꯦ ꯂꯩꯁꯥꯔꯤꯉꯩꯗ ꯌꯥꯝ ꯐꯔꯛꯄ ꯅꯠꯇ꯭ꯔꯣ?" "ꯎꯝ, ꯐꯕꯅꯤ꯫ ꯀꯩꯗꯧꯔꯒꯦ?" "ꯁꯨꯝ ꯍꯪꯕꯅꯤꯗ꯫" "ꯑꯩꯒ ꯑꯗꯨꯝ ꯂꯩꯔꯛꯏꯅꯦ, ꯂꯨꯍꯣꯡꯕꯗꯒꯤ ꯀꯥꯏꯅꯈꯤꯕꯒꯤ ꯋꯥꯅꯤ꯫" "ꯑꯗꯣ ꯍꯧꯖꯤꯛꯇꯤ ꯑꯃꯨꯛ ꯄꯨꯟꯗꯧꯔꯦꯅꯦ꯫" "ꯎꯝ, ꯁꯤꯒꯤ ꯈꯟꯕꯗ ꯌꯥꯝ ꯅꯨꯡꯉꯥꯏ꯫ ꯑꯗꯣ ꯇꯥꯃꯣ, ꯀꯩꯅꯣꯝꯇ ꯍꯪꯒꯦꯕ꯫" ꯍꯪꯉꯨ ꯀꯩꯅꯣ, ꯅꯪꯅ ꯍꯪꯅꯤꯡꯉꯤꯗꯨꯕꯣ? ꯑꯩꯈꯣꯏ ꯊꯣꯏꯕꯤꯒ ꯑꯩꯒ ꯀꯅꯥꯅ ꯍꯦꯟꯅ ꯐꯖꯩ? ꯑꯦ, ꯀꯩꯒꯤꯅꯣ ꯅꯪꯅ ꯑꯗꯨ ꯍꯪꯉꯤꯗꯨꯅ? ꯀꯩꯒꯤꯅꯣ ꯅꯣꯛꯏꯗꯨꯅ? ꯅꯪꯒꯤ ꯋꯥꯉꯥꯡꯗꯣ ꯁꯨꯝ ꯅꯣꯛꯅꯤꯡꯉꯛꯄ꯫ ꯁꯨꯝ ꯍꯪꯕꯁꯦ ꯌꯥꯗꯕ꯭ꯔꯕ? ꯌꯥꯏꯗ, ꯌꯥꯏꯗ꯫ ꯑꯗꯨꯗꯤ ꯍꯥꯏꯔꯛꯑꯣ꯫ ꯐꯖꯕ ꯑꯃꯃꯝꯅꯤ꯫ ꯊꯣꯏꯕꯤꯁꯨ ꯃꯁꯛ ꯐꯖꯩ, ꯅꯪꯁꯨ ꯐꯖꯩ꯫ ꯑꯗꯣ ꯑꯩꯒꯤ ꯃꯤꯠꯇꯗꯤ ꯅꯪꯅ ꯍꯦꯜꯂꯤ꯫ ꯃꯄꯨꯔꯣꯏꯕꯒꯤ ꯄꯥꯎꯈꯨꯝ ꯑꯗꯨꯗ ꯇꯣꯝꯕꯤ ꯅꯣꯛꯃꯤ ꯅꯣꯛꯃꯤ ꯇꯧꯏ꯫ ꯑꯗꯣ ꯅꯨꯃꯤꯗꯥꯡꯁꯦ ꯀꯩ ꯏꯟꯖꯥꯡ ꯊꯣꯡꯗꯣꯏꯅꯣ? ꯉꯥ ꯊꯣꯡꯁꯦ꯫ ꯑꯦ, ꯀꯥꯏꯗꯩ ꯉꯥ? ꯀꯩꯊꯦꯜꯗꯒꯤ ꯂꯩꯔꯨꯗꯣꯏꯅꯤ ꯀꯩꯅꯣ꯫ ꯉꯥ ꯆꯥꯅꯤꯡꯉꯤꯔꯣ ꯅꯪꯕꯣ? ꯎꯝ꯫ ꯐꯔꯦ ꯐꯔꯦ, ꯑꯩ ꯐꯠ ꯊꯣꯛꯑꯒ ꯂꯩꯔꯨꯔꯒꯦ꯫ ꯎꯝ, ꯑꯩꯁꯨ ꯆꯥꯛ ꯊꯣꯡꯒꯠꯅꯕ ꯇꯧꯔꯒꯦ꯫ ꯍꯣꯏ ꯍꯣꯏ꯫ ꯉꯥꯗꯣ ꯈꯔ ꯆꯥꯎꯕ ꯑꯃ ꯈꯜꯂꯛꯎꯀꯣ꯫ ꯍꯣꯏ ꯍꯣꯏ ꯍꯣꯏ꯫ ꯅꯣꯡꯃꯒꯤ ꯅꯨꯃꯤꯠ ꯑꯃꯅꯤ ꯄꯥꯔꯤꯒ ꯊꯣꯏꯕꯤꯒꯗꯨ ꯄꯨꯈ꯭ꯔꯤꯗꯒꯤ ꯏꯟ ꯁꯣꯜꯂꯒ ꯉꯥ ꯐꯥꯔꯝꯃꯤ꯫ ꯊꯣꯏꯕꯤꯅ ꯍꯔꯥꯎꯅ, "ꯑꯁ, ꯇꯥꯃꯣ! ꯉꯥ ꯈꯨꯂꯩꯁꯦ! ꯉꯥ ꯌꯥꯝ ꯂꯥꯛꯑꯦ ꯍꯥꯏꯕ!" "ꯑꯩꯅ ꯂꯩꯕꯅꯦ ꯍꯥꯏꯗ꯭ꯔꯣ? ꯅꯪꯅ ꯊꯥꯖꯗꯦ꯫" "ꯎꯝ, ꯁꯨꯃꯥꯏ ꯂꯩꯔꯝꯒꯅꯤ ꯍꯥꯏꯕꯗꯤ ꯀꯅꯥꯅ ꯊꯥꯖꯗꯣꯏꯅꯣ? ꯍꯣꯔꯦꯟꯗꯤ ꯐꯖꯅ ꯊꯣꯡꯉꯒ ꯆꯥꯕ ꯌꯥꯔꯦ꯫ ꯈꯔ ꯑꯃ ꯌꯥꯏꯊꯣꯛꯑꯁꯨ ꯌꯥꯔꯦ꯫" "ꯎꯝ, ꯌꯥꯏꯊꯣꯛꯄ ꯌꯥꯔꯦ꯫ ꯑꯗꯣ ꯑꯩꯗꯤ ꯉꯥ ꯌꯥꯏꯕꯗꯤ ꯍꯩꯇꯦꯀꯣ꯫" "ꯑꯩꯅ ꯀꯣꯛ ꯌꯥꯏꯔꯒ ꯂꯣꯏꯔꯗꯨꯕꯨ꯫" "ꯎꯝ, ꯇꯥꯃꯣꯅ ꯑꯣꯏꯅ ꯌꯥꯏꯔꯣ꯫ ꯑꯗꯣ ꯑꯩꯈꯣꯏ ꯊꯧꯕ ꯍꯣꯏꯒꯤꯁꯨ ꯈꯔ ꯄꯤꯈꯤꯁꯦ꯫" "ꯎꯝ, ꯄꯤꯈꯤꯁꯦ꯫" ꯇꯥꯟꯖꯥꯗꯨꯗ ꯊꯧꯕꯁꯨ ꯊꯣꯡꯒꯥꯜꯂꯣꯝꯗ ꯆꯪꯂꯛꯄꯅꯤ꯫ ꯄꯥꯔꯤ ꯍꯣꯏꯅ ꯏꯟ ꯁꯣꯟꯗꯨꯅ ꯂꯩꯔꯝꯕꯗꯨ ꯎꯕꯗ, "ꯇꯥ ꯄꯥꯔꯤ, ꯉꯥ ꯐꯥꯔꯝꯃꯤꯔꯣ?" "ꯍꯣꯏꯅꯦ ꯊꯧꯕ꯫" "ꯉꯥꯕꯨ ꯀꯌꯥꯝ ꯐꯥꯔꯒꯦ?" "ꯌꯥꯝ ꯐꯥꯏꯕꯣ, ꯇꯨ꯫" "ꯍꯣꯏꯅꯦ, ꯑꯣꯟꯊꯣꯛ ꯌꯥꯝ ꯐꯥꯔꯦꯗ꯫" ꯊꯣꯏꯕꯤꯅ, "ꯏꯕꯨꯡꯉꯣ, ꯉꯥꯏꯈꯨꯑꯣ, ꯅꯣꯏꯒꯤ ꯉꯥ ꯄꯨꯈꯨꯑꯣ꯫" ꯊꯧꯕ ꯋꯥ ꯉꯥꯡꯗ ꯇꯨꯃꯤꯟ ꯂꯩ꯫ ꯄꯥꯔꯤꯅ, "ꯊꯧꯕ, ꯉꯥ ꯈꯔ ꯄꯨꯈꯨ꯫" "ꯌꯥꯔꯅꯤꯗ ꯇꯥ ꯄꯥꯔꯤ꯫" "ꯌꯥꯗꯦ, ꯌꯥꯗꯦ, ꯄꯨꯈꯣ꯫" ꯊꯣꯏꯕꯤꯅꯁꯨ, "ꯌꯥꯔꯣꯏ, ꯌꯥꯔꯣꯏ, ꯄꯨꯈꯨꯑꯣ꯫ ꯅꯣꯏ ꯇꯥ ꯄꯥꯔꯤꯒ ꯑꯩꯒ ꯍꯧꯖꯤꯛꯇ ꯍꯥꯏꯅꯔꯝꯃꯤꯅꯤ, ꯄꯤꯕ ꯂꯥꯛꯀꯦꯅ꯫ ꯑꯗꯣ ꯅꯪ ꯂꯥꯛꯏꯉꯩꯁꯤꯗ ꯄꯨꯈ꯭ꯔꯣ꯫" "ꯍꯣꯏ, ꯏꯇꯩꯃ꯫" "ꯁꯦ, ꯁꯦ, ꯁꯤꯗ ꯂꯩꯔꯦ ꯏꯕꯨꯡꯉꯣ꯫" ꯊꯧꯕ ꯉꯥꯗꯨ ꯄꯨꯗꯨꯅ ꯃꯌꯨꯝꯗ ꯆꯪꯂꯛꯏ꯫ ꯃꯥꯒꯤ ꯅꯨꯄꯤ ꯇꯣꯝꯕꯤꯅ, "ꯍꯩꯃꯥ, ꯀꯥꯏꯗꯩ ꯉꯥꯅꯣ ꯁꯤꯕꯣ?" "ꯊꯣꯏꯕꯤ ꯍꯣꯏꯗꯩꯅꯤ꯫" "ꯃꯣꯏ ꯄꯨꯈ꯭ꯔꯤꯒꯤ ꯉꯥꯗꯨꯔꯣ?" "ꯎꯝ, ꯃꯥꯅꯤ꯫" "ꯑꯁ, ꯌꯥꯝ ꯍꯥꯎꯕꯅꯤ꯫ ꯍꯣꯔꯦꯟ ꯇꯥꯎꯔꯒ ꯆꯥꯕ ꯌꯥꯔꯦ꯫ ꯉꯥꯕꯨ ꯀꯌꯥꯝ ꯐꯥꯍꯧꯒꯦ? ꯌꯥꯝꯃꯦ ꯑꯩꯈꯣꯏꯗ ꯄꯤꯔꯛꯏꯁꯦ꯫ ꯑꯗꯨꯝ ꯈꯔ ꯌꯥꯝ ꯐꯥꯍꯧꯕꯅꯤ꯫ ꯑꯣ, ꯑꯗꯣ ꯀꯩꯅꯣꯝꯃ ꯍꯥꯏꯒꯦ꯫ ꯀꯩꯗꯧꯔꯒꯦ? ꯅꯣꯏ ꯊꯣꯏꯕꯤꯁꯦ ꯌꯥꯝ ꯂꯤꯈꯠꯄꯗꯧꯅ ꯇꯧꯏꯕꯣ꯫ ꯀꯃꯥꯏꯅꯅꯣ ꯍꯥꯏꯁꯤꯕꯣ? ꯑꯩꯉꯣꯟꯗꯒ ꯏꯕꯨꯡꯉꯣ ꯀꯥꯏꯅ꯫ ꯇꯣꯝꯕꯤ ꯅꯣꯛꯇꯨꯅ, "ꯍꯣ, ꯇꯥꯃꯣꯅ ꯍꯜꯂꯁꯨꯅꯦ, ꯏꯇꯩꯅ ꯇꯥꯃꯣꯗꯒꯤ ꯍꯜꯂꯤꯁꯤꯗꯤ꯫ ꯑꯗꯨ ꯑꯣꯏꯔꯁꯨ ꯃꯥꯒꯤꯗꯣ ꯈꯔ ꯂꯤꯈꯠꯄ ꯑꯃ ꯌꯥꯎꯏ꯫ ꯁꯨꯝ ꯂꯛꯅꯔꯤ ꯑꯣꯏꯔꯝꯒꯅꯤꯌꯦ꯫" "ꯑꯦ, ꯁꯤꯕꯨ ꯂꯛꯅꯕ ꯌꯥꯕ ꯋꯥꯔꯣ? ꯍꯩꯃꯥ, ꯁꯤ ꯈꯛꯀꯤꯕꯨ ꯏꯕꯨꯡꯉꯣ ꯑꯗꯨ ꯑꯗꯥ ꯀꯧꯗ꯭ꯔꯁꯨ ꯌꯥꯏ꯫ ꯃꯁꯥꯗꯨꯗ ꯌꯥꯝ ꯂꯤꯈꯠꯄ ꯑꯃ ꯌꯥꯎꯋꯦꯕ꯫" "ꯌꯥꯔꯦꯕ, ꯇꯣꯛꯑꯣ, ꯀꯩꯗꯧꯔꯒꯦ?" ꯍꯦꯛ ꯁꯥꯎꯅꯤꯡꯉꯛꯄ꯫ "ꯍꯣ, ꯁꯥꯎꯕꯤꯌꯣ ꯍꯥꯏꯗꯦꯀꯣ꯫ ꯑꯉꯥꯡꯅ ꯏꯔꯤ ꯍꯦꯛ ꯂꯤꯈꯠꯂꯗꯅ꯫ ꯑꯗꯨꯏ ꯁꯔꯨꯛꯅꯦ, ꯉꯥꯁꯦ ꯑꯝꯇ ꯁꯦꯝꯃꯣ꯫" ꯁꯣꯝꯗ ꯄꯥꯔꯤꯅ ꯃꯥꯒꯤ ꯅꯨꯄꯤꯗ ꯑꯣꯟꯁꯤꯟꯗꯨꯅ, "ꯀꯩꯒꯤꯅꯣ ꯅꯪꯅ ꯑꯩꯈꯣꯏ ꯊꯧꯕꯗ ꯏꯕꯨꯡꯉꯣ ꯀꯥꯏꯅ ꯇꯧꯔꯤꯗꯨꯅ?" "ꯑꯦ, ꯀꯩꯗꯧꯔꯒꯦ ꯑꯗꯨꯕꯣ?" "ꯀꯩꯁꯨ ꯇꯧꯗꯦ꯫ ꯇꯥꯃꯣꯕꯨ ꯃꯉꯣꯟꯗꯒꯤ ꯇꯥꯃꯣꯅ ꯍꯜꯂꯤ ꯅꯠꯇ꯭ꯔꯣ?" "ꯍꯣꯏꯅꯦ, ꯑꯗꯣ ꯌꯥꯝ ꯍꯟꯕ ꯅꯠꯇꯦ꯫" "ꯏꯆꯦꯅ ꯇꯥꯃꯣꯗ ꯏꯇꯩ ꯀꯧꯔꯤ ꯅꯠꯇ꯭ꯔꯣ?" "ꯍꯣꯏꯃꯤ꯫" "ꯑꯗꯨꯅꯤ, ꯑꯗꯨꯅꯤ꯫ ꯑꯩꯅ ꯏꯕꯨꯡꯉꯣ ꯀꯧꯕꯗꯨꯕꯨ ꯀꯩꯗꯧꯔꯒꯦꯕ?" "ꯀꯩꯁꯨꯕꯨꯗꯤ ꯇꯧꯗꯦ꯫ ꯑꯗꯨ ꯑꯣꯏꯔꯁꯨ꯫" "ꯑꯗꯨ ꯑꯣꯏꯔꯁꯨ ꯀꯩ? ꯆꯍꯤꯗ ꯌꯦꯡꯅꯔꯨꯔꯗꯤ ꯅꯪꯗꯤ ꯌꯥꯝ ꯑꯉꯥꯡꯅꯤ꯫" "ꯑꯩꯅ ꯆꯍꯤ ꯑꯉꯥꯡ ꯑꯣꯏꯔꯁꯨ ꯇꯥꯃꯣꯗ ꯂꯩꯔꯗꯤ ꯑꯍꯜ ꯑꯣꯏꯔꯕ ꯅꯠꯇ꯭ꯔꯣ?" "ꯍꯣꯏꯅꯦ, ꯑꯗꯨꯕꯨꯗꯤ꯫" "ꯑꯗꯨꯅꯤ, ꯌꯥꯔꯦ ꯑꯗꯨꯅ꯫" "ꯏꯕꯨꯡꯉꯣꯒ ꯀꯧꯕꯗꯨꯗ ꯊꯧꯕꯗꯣ ꯁꯨꯝ ꯀꯩꯅꯣꯝ ꯈꯜꯂꯝꯗꯧ ꯃꯥꯟꯕ꯫" "ꯏꯁ, ꯈꯟꯅꯤꯡ ꯈꯟꯖꯁꯅꯨ꯫" "ꯍꯣꯏꯗ, ꯑꯗꯨꯕꯨꯗꯤ꯫ ꯑꯗꯣ ꯇꯥꯃꯣꯅ ꯀꯩꯝꯇ ꯈꯟꯖꯤꯜꯂꯣ ꯍꯥꯏꯗꯦ ꯑꯗꯨꯏ ꯃꯇꯥꯡꯗ꯫" "ꯍꯣ ꯍꯣ ꯍꯣ, ꯈꯟꯖꯤꯜꯂꯔꯣꯏ, ꯈꯟꯖꯤꯜꯂꯔꯣꯏ꯫ ꯑꯗꯨꯗꯤ ꯉꯥ ꯐꯥꯕꯁꯦ ꯂꯣꯏꯁꯤꯟꯅꯕ ꯇꯧꯔꯁꯤꯔꯥ?" "ꯂꯣꯏꯁꯤꯜꯂꯁꯤ, ꯊꯦꯡꯉꯛꯑꯅꯤ꯫" "ꯑꯗꯨꯅꯤ꯫ ꯉꯥꯁꯦ ꯄꯨꯔꯒꯅꯦ, ꯅꯪ ꯆꯪꯉꯝꯃꯣ꯫ ꯑꯩ ꯏꯟꯁꯦ ꯂꯧꯈꯠꯂꯝꯃꯒꯦ꯫" ꯊꯣꯏꯕꯤ ꯉꯥꯗꯨ ꯄꯨꯗꯨꯅ ꯃꯌꯨꯝꯗ ꯆꯪꯂꯛꯂꯝꯃꯤ꯫ ꯃꯅꯦꯝ ꯊꯕꯥꯅ, "ꯉꯥꯕꯨ ꯀꯌꯥꯝ ꯐꯥꯔꯛꯀꯦ?" "ꯏꯃꯥ, ꯇꯨ, ꯃꯌꯥꯝ ꯐꯥꯔꯛꯑꯦ꯫" "ꯍꯣꯏꯅꯦꯍꯦ, ꯌꯥꯝꯃꯤꯅꯦꯍꯦ ꯁꯤꯗꯤ꯫" "ꯑꯗꯨꯅꯦ, ꯇꯣꯝꯕꯤ ꯍꯣꯏꯗꯁꯨ ꯈꯔ ꯄꯤꯈ꯭ꯔꯦ꯫" "ꯐꯔꯦ, ꯐꯔꯦ, ꯑꯗꯨꯗꯤ ꯏꯃꯥ, ꯑꯩ ꯁꯤ ꯆꯥꯝꯊꯣꯛꯎꯈꯤꯒꯦ꯫" "ꯍꯣꯏ, ꯍꯣꯏ, ꯑꯗꯣ ꯂꯣꯏꯅ ꯊꯣꯡꯗꯣꯛꯀꯅꯨ, ꯈꯔ ꯑꯃ ꯌꯥꯏꯊꯣꯛꯁꯤꯀꯣ꯫" "ꯍꯣꯏ, ꯏꯃꯥ꯫" ꯅꯨꯃꯤꯗꯥꯡꯒꯤ ꯃꯇꯝꯅꯤ꯫ ꯇꯣꯝꯕꯤꯅ ꯆꯥꯛ ꯊꯣꯡꯗꯨꯅ ꯂꯩꯔꯝꯃꯤ, ꯑꯗꯨꯒ ꯃꯄꯨꯔꯣꯏꯕ ꯊꯧꯕꯅ ꯃꯩ ꯌꯥꯏꯗꯨꯅ ꯂꯩꯔꯤ꯫ ꯇꯣꯝꯕꯤꯅ, "ꯁꯤꯡꯁꯤꯁꯨ ꯉꯁꯤꯗꯤ ꯆꯥꯛꯄ ꯈꯔ ꯋꯥꯠꯄꯒꯨꯝ ꯇꯧꯏ, ꯀꯩꯗꯧꯔꯕꯅꯣ ꯈꯪꯗꯦ꯫" "ꯑꯦ, ꯑꯁꯨꯛ ꯀꯟꯅ ꯆꯥꯛꯏꯁꯤꯗꯤ ꯅꯪꯒꯤ ꯋꯥꯈꯜꯅ ꯑꯣꯏꯔꯝꯒꯅꯤ꯫" "ꯑꯩꯒꯤ ꯋꯥꯈꯜꯅ ꯑꯣꯏꯒꯗ꯭ꯔꯥꯅꯦ?" "ꯑꯩꯗꯤꯅꯦ, ꯉꯥ ꯑꯇꯥꯎꯕꯒꯁꯦ ꯆꯥꯒꯗꯕ ꯇꯜꯂꯤ꯫" "ꯀꯩꯒꯤꯅꯣ ꯍꯥꯏꯁꯦ?" "ꯇꯜꯂꯤꯅꯦ, ꯁꯨꯝ ꯅꯤꯡꯁꯤꯡꯉꯒ꯫" "ꯊꯣꯏꯕꯤꯒꯤ ꯋꯥꯗꯨꯔꯣ?" "ꯍꯣꯏꯅꯦ꯫" "ꯑꯁ, ꯑꯗꯨꯕꯨ ꯁꯨꯝ ꯅꯤꯡꯁꯤꯡꯂꯒ ꯂꯩꯗꯨꯕꯨ ꯀꯩꯒꯤꯅꯣ?" "ꯈꯪꯗꯦ, ꯀꯣꯛꯁꯤꯗ ꯑꯗꯨꯝ ꯅꯤꯡꯁꯤꯡꯉꯒ ꯂꯩꯔꯦ꯫ ꯀꯩꯁꯨ ꯂꯩꯕ ꯋꯥꯁꯨ ꯅꯠꯇꯕꯁꯤꯗ꯫" "ꯀꯩꯁꯨ ꯂꯩꯇꯕ ꯑꯩ ꯅꯁꯥꯗ ꯊꯣꯛꯑꯒ ꯈꯪꯒꯅꯤ꯫" "ꯌꯥꯔꯦ, ꯑꯗꯨ ꯑꯗꯨꯝ ꯈꯜꯂ ꯂꯩꯗꯣꯏ ꯁꯔꯨꯛꯄꯨꯗꯤꯅꯦ, ꯏꯃꯥ ꯍꯣꯏꯗꯣ ꯆꯥꯛ ꯆꯥꯅꯅꯕ ꯍꯥꯏꯔꯨꯔꯣ꯫" "ꯆꯥꯛꯐꯥꯎ ꯊꯤꯗ꯭ꯔꯤ꯫" "ꯆꯥꯛ ꯊꯤꯕꯕꯨ ꯀꯌꯥꯝ ꯀꯨꯏꯗꯣꯏꯅꯣ?" "ꯍꯣꯏ, ꯍꯣꯏ, ꯍꯥꯏꯔꯨꯔꯒꯦ꯫" ꯁꯣꯝꯗꯁꯨ ꯊꯣꯏꯕꯤꯅ ꯆꯥꯛ ꯊꯣꯡꯂꯒ ꯉꯥ ꯑꯗꯨꯅ ꯃꯄꯨꯔꯣꯏꯕ ꯄꯥꯔꯤꯅ ꯌꯥꯏꯕꯤꯔꯝꯃꯤ꯫ "ꯉꯥ ꯑꯗꯨꯕꯨ ꯃꯁꯛ ꯊꯤꯅ ꯌꯥꯏꯗꯣ ꯀꯩꯒꯤꯅꯣ?" "ꯑꯦ, ꯀꯩꯅꯣ ꯉꯥ ꯌꯥꯏꯕꯕꯨ ꯃꯁꯛ ꯊꯤꯕ ꯐꯖꯕ ꯍꯥꯏꯕ ꯑꯃꯃꯨꯛ ꯂꯩꯕ꯭ꯔꯣ?" "ꯂꯩꯇ꯭ꯔꯗꯤ ꯀꯩꯅꯣ?" "ꯐꯖꯒꯦꯔꯥ ꯊꯤꯒꯦꯔꯥ ꯃꯨꯟꯅꯕ ꯌꯥꯏꯔꯗꯤ ꯌꯥꯔꯕ ꯅꯠꯇ꯭ꯔꯣ?" "ꯈꯪꯗꯦ, ꯑꯩꯗꯤ ꯐꯖꯅ ꯌꯥꯏꯗ꯭ꯔꯗꯤ ꯆꯥꯅꯤꯡꯗꯦ꯫" "ꯂꯣꯏꯔꯦꯍꯦ꯫" "ꯑꯁꯦꯡꯕꯅꯦ ꯑꯩꯅ ꯍꯥꯏꯁꯦ꯫" "ꯑꯗꯨ ꯑꯣꯏꯔꯒꯅ ꯅꯪ ꯑꯣꯏꯅ ꯌꯥꯏꯔꯣꯗꯅ꯫" "ꯑꯩꯗꯤ ꯍꯩꯇꯦ꯫" "ꯑꯦ, ꯑꯗꯨꯒ ꯐꯖꯕ ꯊꯤꯕ ꯑꯃꯨꯛ ꯍꯥꯏꯔꯤꯗꯨꯅ ꯀꯩꯒꯤ?" "ꯑꯩꯈꯣꯏ ꯌꯨꯝꯒꯤ ꯏꯃꯥꯅ ꯌꯥꯏꯕꯗꯤ ꯐꯖ ꯐꯖꯅ ꯌꯥꯏ, ꯑꯗꯨꯒꯤꯅꯤ꯫" "ꯍꯣꯏꯁꯦ, ꯍꯣꯏꯁꯦ, ꯐꯖꯍꯜꯂꯒꯦ ꯑꯩꯁꯨ꯫ ꯑꯗꯣ ꯇꯥꯃꯣ꯫" "ꯍꯥꯏꯌꯨ꯫" "ꯑꯩꯁꯦ ꯐꯕ꯭ꯔꯥ?" "ꯑꯦ, ꯀꯔꯤ ꯋꯥꯍꯪꯅꯣ ꯅꯪꯒꯤꯗꯨꯗꯤ?" "ꯑꯩꯁꯦ ꯐꯕ꯭ꯔꯥ ꯍꯥꯏꯕ?" "ꯀꯩ ꯋꯥꯈꯜꯗꯩꯅꯣ ꯅꯪꯅ ꯑꯗꯨꯃꯥꯏ ꯍꯪꯉꯛꯏꯗꯨꯕꯣ?" "ꯍꯪꯉꯤꯅꯦ ꯁꯨꯝ, ꯃꯤꯅ ꯐꯠꯇꯦ ꯍꯥꯏꯔꯝꯒꯗ꯭ꯔꯥꯅ꯫" "ꯀꯅꯥꯅ ꯍꯥꯏꯗꯣꯏꯕ?" "ꯂꯩꯀꯥꯏꯅ꯫" "ꯍꯥꯏꯅꯔꯣꯏꯗ, ꯅꯪꯗꯤ ꯑꯁꯨꯛ ꯌꯥꯝ ꯐꯔꯤꯁꯤꯗꯤ꯫" "ꯑꯗꯨꯅꯦꯕ꯫ ꯑꯗꯣ, ꯅꯪꯒꯤ ꯆꯥꯛꯇꯨꯕꯨ ꯂꯣꯏꯒꯗꯕ ꯀꯌꯥꯝ ꯋꯥꯠꯂꯤꯒꯦ?" "ꯂꯣꯏꯗꯣꯔꯦ꯫ ꯌꯥꯝ ꯂꯥꯝꯃꯕꯣ?" "ꯌꯥꯝ ꯂꯥꯝꯗꯦꯗ, ꯈꯤꯇꯪꯅꯤ꯫ ꯂꯣꯏꯁꯤꯜꯂꯛꯑꯒꯦ ꯊꯨꯅ꯫" ꯁꯣꯝꯗ ꯃꯃꯥ ꯊꯕꯥ ꯃꯇꯣꯝꯇ ꯃꯥꯡꯒꯣꯟꯗ ꯐꯤ ꯁꯥꯔꯒ ꯃꯆꯤꯟꯗ ꯃꯨꯔꯨꯝ ꯃꯨꯔꯨꯝ ꯁꯣꯟꯖꯩ꯫ "ꯑꯩꯒꯤ ꯏꯆꯥ ꯅꯨꯄꯥꯁꯤꯅꯅꯦ, ꯅꯨꯄꯤ ꯊꯤꯌꯨ ꯁꯨꯛꯌꯥ ꯌꯥꯗꯕ꯫ ꯅꯨꯄꯤ ꯍꯥꯏꯕ ꯅꯨꯄꯤꯁꯦ ꯃꯉꯣꯟꯗ ꯄꯟꯕ ꯐꯥꯎꯕ ꯌꯥꯕ ꯅꯠꯇꯦ꯫ ꯅꯨꯄꯤ ꯊꯤꯌꯨꯗ ꯍꯥꯏꯅꯕꯗ ꯑꯋꯥꯕ ꯑꯃ ꯑꯣꯏ꯫ ꯌꯨꯝ ꯄꯥꯜꯂꯣ ꯍꯥꯏꯃꯟꯗꯅ ꯌꯨꯝꯗꯒ ꯍꯟꯖꯤꯜꯂꯛꯇꯕ ꯅꯨꯃꯤꯠ ꯌꯥꯎꯔꯤꯕꯅꯤ꯫ ꯃꯈꯨꯔꯥꯅ ꯑꯃꯨꯛ, ꯃꯃꯥꯟꯅꯕꯅ ꯑꯃꯨꯛ, ꯑꯩꯅ ꯑꯃꯨꯛ, ꯅꯨꯄꯤ ꯃꯌꯥꯝ ꯑꯃ ꯁꯦꯝꯕꯗ ꯑꯃꯠꯇ ꯍꯦꯛ ꯌꯥꯗꯕ꯫ ꯑꯩꯗꯤ ꯃꯇꯝꯗꯨꯗ ꯅꯨꯄꯤ ꯊꯤꯔꯔꯣꯏꯗ꯭ꯔꯥ ꯍꯥꯏꯗꯅ ꯄꯥꯈꯠꯂꯨꯔꯕꯅꯤ꯫ ꯑꯗꯨꯒ ꯍꯧꯖꯤꯛꯇꯤ ꯅꯨꯄꯤ ꯊꯤꯔꯕ ꯃꯇꯨꯡ ꯑꯁꯤꯗ ꯅꯨꯄꯤ ꯃꯅꯥꯛꯇ ꯁꯨꯔꯨ ꯁꯨꯔꯨ, ꯃꯅꯤꯡ ꯆꯠꯂꯦ ꯏꯅꯩ, ꯃꯃꯥꯡ ꯆꯠꯂꯦ ꯏꯅꯩ, ꯏꯃꯨꯡ ꯆꯪꯉꯦ ꯏꯅꯩ, ꯊꯣꯡꯒꯥꯟ ꯊꯣꯛꯑꯦ ꯏꯅꯩ, ꯀꯩꯊꯦꯜ ꯊꯣꯛꯑꯦ ꯍꯦꯛꯇ ꯏꯅꯩ꯫ ꯄꯤꯛꯂꯤꯕ ꯑꯉꯥꯡꯅ ꯃꯃꯥꯒꯤ ꯃꯇꯨꯡ ꯏꯟꯅꯕꯁꯦ ꯃꯉꯥꯏꯔꯦ꯫ ꯃꯃꯥ ꯑꯩ ꯑꯃ ꯂꯩ ꯍꯥꯏꯕꯁꯦ ꯃꯁꯤꯒꯤ ꯏꯀꯥꯏꯕꯁꯨ ꯑꯃꯠꯇ ꯈꯪꯗꯕ꯫ ꯀꯩꯅꯣ ꯈꯪꯗꯦꯕ, ꯃꯈꯣꯏꯅ ꯏꯀꯥꯏꯗꯕꯗꯅꯦ ꯑꯩꯅ ꯑꯣꯏꯅ ꯏꯀꯥꯏꯔꯦ꯫ ꯑꯌꯨꯛꯀꯤ ꯃꯇꯝꯅꯤ꯫ ꯊꯣꯏꯕꯤ ꯇꯨꯝꯕ ꯍꯧꯒꯠꯄ ꯇꯟꯕꯒꯤ ꯇꯨꯝꯁꯤꯟꯗꯨꯅ ꯂꯩꯔꯝꯃꯤ꯫ ꯃꯅꯦꯝꯄꯣꯛ ꯊꯕꯥꯗꯤ ꯉꯟꯇꯥꯅ ꯂꯥꯏ ꯈꯨꯔꯨꯝꯕ ꯑꯃ ꯂꯩ ꯍꯥꯏꯗꯨꯅ ꯆꯠꯈ꯭ꯔꯕꯅꯤ꯫ ꯊꯣꯏꯕꯤꯒꯤ ꯃꯄꯨꯔꯣꯏꯕ ꯄꯥꯔꯤꯅ, "ꯊꯣꯏꯕꯤ, ꯍꯧꯒꯠꯂꯣꯅꯦ ꯅꯪꯕꯣ, ꯊꯦꯡꯉꯦꯅꯦꯍꯦ꯫" "ꯑꯁ, ꯇꯨꯝꯅꯤꯡꯉꯦꯕ꯫" "ꯃꯇꯝꯁꯦ ꯊꯦꯡꯉꯦ ꯍꯥꯏꯕꯅꯤꯅꯦ ꯅꯪꯕꯣ꯫" "ꯑꯩꯁꯨ ꯅꯍꯥꯟꯈꯩꯗꯤ ꯏꯃꯥ ꯂꯩꯕꯒꯤ ꯉꯟꯅ ꯑꯗꯨꯝ ꯍꯧꯒꯠꯂꯤꯗꯨꯗꯤ꯫" "ꯏꯃꯥ ꯂꯩꯇꯕꯒꯤꯔꯣ ꯅꯪꯅ ꯉꯁꯤ ꯇꯨꯝꯁꯜꯂꯤꯁꯦ?" "ꯍꯣꯏ꯫" "ꯉꯥꯛꯇ ꯇꯨꯝꯈꯤꯒꯦ꯫" "ꯑꯩ ꯊꯕꯛ ꯆꯠꯇꯣꯏꯅꯤ꯫" "ꯆꯥꯛ ꯅꯪꯉꯣꯏꯃꯤ ꯅꯪꯕꯣ꯫" "ꯉꯁꯤꯗꯤ ꯆꯥꯛꯇꯣ ꯇꯥꯃꯣꯅ ꯊꯣꯡꯉꯨ꯫" "ꯑꯦ, ꯑꯩꯅ ꯊꯣꯡꯗꯣꯏꯕ?" "ꯎꯝ, ꯇꯥꯃꯣꯅ ꯊꯣꯡꯉꯨ꯫" "ꯉꯝꯃꯣꯏꯗ꯫" "ꯉꯁꯤ ꯅꯣꯡꯃꯈꯛ ꯊꯣꯡꯕꯕꯨ ꯑꯩ ꯇꯨꯝꯅꯤꯡꯉꯦꯅ ꯇꯧꯕꯅꯦꯕ꯫ ꯅꯍꯥꯟꯈꯩ ꯑꯩꯅ ꯑꯗꯨꯝ ꯊꯣꯡꯉꯤ ꯅꯠꯇ꯭ꯔꯥ?" "ꯍꯣ ꯍꯣ, ꯑꯩ ꯊꯣꯡꯉꯨꯔꯒꯦ꯫" "ꯑꯗꯨꯅꯦꯕ, ꯅꯣꯡꯃꯈꯛꯇꯪ ꯊꯣꯡꯕꯕꯨ꯫ ꯑꯗꯣ ꯊꯕꯛ ꯃꯌꯥꯝꯁꯤꯅ ꯀꯃꯥꯏꯅ ꯇꯧꯕ?" "ꯑꯁꯤꯗꯤ ꯑꯩ ꯍꯧꯒꯠꯂꯒ ꯇꯧꯔꯒꯦ꯫" "ꯍꯣꯏ ꯍꯣꯏ, ꯏꯃꯥ ꯂꯥꯛꯄꯅ ꯍꯥꯟꯅꯤꯀꯣ꯫" "ꯍꯣꯏ ꯕꯥ, ꯑꯩ ꯅꯪꯅꯕ ꯇꯧꯒꯦꯕ꯫" ꯄꯥꯔꯤ ꯍꯧꯒꯠꯇꯨꯅ ꯆꯥꯛ ꯊꯣꯡꯕ ꯆꯪꯈꯤꯔꯝꯃꯤ꯫ ꯑꯁꯨꯝꯅ ꯅꯨꯃꯤꯠꯁꯤꯃ ꯄꯥꯔꯤꯅ ꯆꯥꯛ ꯊꯣꯡꯂꯝꯃꯤ꯫ ꯊꯣꯏꯕꯤꯁꯨ ꯉꯥꯏꯍꯥꯛ ꯇꯨꯝꯂꯒ ꯍꯧꯒꯠꯇꯨꯅ ꯃꯅꯦꯝ ꯂꯩꯇ꯭ꯔꯤꯉꯩꯗ ꯏꯃꯨꯡꯒꯤ ꯊꯕꯛ ꯂꯣꯏꯁꯤꯜꯂꯝꯃꯤ꯫ ꯑꯁꯨꯝꯅ ꯃꯅꯦꯝꯄꯣꯛ ꯊꯕꯥꯁꯨ ꯍꯜꯂꯛꯇꯨꯅ, "ꯏꯃꯧ ꯏꯕꯦꯝꯃ, ꯆꯥꯛ ꯂꯣꯏꯔꯕꯣ?" "ꯍꯣꯏ ꯏꯃꯥ, ꯑꯩꯅ ꯉꯁꯥꯏꯅ ꯊꯣꯡꯕ ꯂꯣꯏꯔꯕꯅꯤ꯫" ꯄꯥꯔꯤꯗꯣ ꯃꯥꯒꯤ ꯅꯨꯄꯤꯗ ꯌꯦꯡꯂꯛꯏ꯫ ꯆꯥꯛꯇꯤ ꯃꯥꯅ ꯊꯣꯡꯂꯤꯕꯅꯤ꯫ ꯊꯣꯏꯕꯤ ꯃꯄꯨꯔꯣꯏꯕꯗ ꯌꯦꯡꯗꯨꯅ ꯅꯣꯛꯐꯦꯠ ꯇꯧꯁꯤꯜꯂꯤ꯫ "ꯏꯕꯨꯡꯉꯣ, ꯅꯪ ꯊꯕꯛ ꯆꯠꯀꯗꯕ ꯅꯠꯇ꯭ꯔꯣ?" "ꯍꯣꯏ ꯏꯃꯥ, ꯆꯠꯇꯣꯏꯅꯤ꯫" "ꯑꯗꯨꯗꯤꯅꯦ, ꯆꯥꯛ ꯆꯥꯊꯣꯛꯅꯕ ꯇꯧꯔꯁꯤ꯫" "ꯍꯣꯏ ꯏꯃꯥ꯫" "ꯍꯣꯏ ꯏꯃꯥ, ꯑꯩꯁꯨ ꯆꯥꯛ ꯊꯤꯔꯨꯔꯒꯦ꯫" ꯑꯁꯨꯝꯅ ꯆꯥꯛ ꯊꯤꯗꯨꯅ ꯃꯈꯣꯏ ꯄꯨꯟꯅ ꯆꯥꯃꯤꯟꯅꯔꯝꯃꯤ꯫ ꯃꯃꯥ ꯊꯕꯥꯅ, "ꯀꯩꯅꯣ ꯉꯁꯤꯗꯤ ꯏꯟꯁꯥꯡꯁꯤꯕꯨ ꯊꯨꯝ ꯌꯥꯛꯄꯒꯨꯝꯅ ꯇꯧꯏꯗ?" "ꯏꯃꯥ, ꯇꯥꯃꯣꯅ ꯊꯣꯡꯕꯅꯤ꯫" "ꯍꯥ? ꯑꯩꯅꯗꯤ ꯊꯨꯝ ꯈꯤꯇꯪ ꯊꯥꯛꯑꯣ ꯍꯥꯏꯕꯅꯤ ꯌꯥꯛꯀꯅꯤꯅ꯫ ꯀꯩꯅꯣꯅꯦꯍꯦ, ꯉꯁꯥꯏ ꯆꯥꯛꯁꯦ ꯅꯪꯅ ꯊꯣꯡꯉꯦ ꯍꯥꯏꯕꯗꯥꯏꯅꯦ?" "ꯍꯣꯏ ꯏꯃꯥ, ꯆꯥꯛꯇꯤ ꯑꯩꯅ ꯊꯣꯡꯕ, ꯑꯗꯨꯒ ꯏꯟꯁꯥꯡꯅ ꯇꯥꯃꯣꯅ ꯊꯣꯡꯕ꯫" ꯊꯕꯥ ꯃꯆꯥꯅꯨꯄꯥꯗ ꯑꯣꯟꯁꯤꯟꯗꯨꯅ, "ꯅꯪꯕꯨ ꯊꯨꯝꯁꯦ ꯈꯔ ꯌꯦꯡꯉꯒ ꯊꯥꯛꯄ ꯌꯥꯗ꯭ꯔꯣ?" "ꯏꯃꯥ, ꯑꯩꯁꯨ ꯅꯝꯃꯣꯏꯗ꯭ꯔꯅ ꯈꯟꯗꯅ꯫" "ꯀꯌꯥꯝ ꯌꯥꯛꯑꯒꯦ?" "ꯈꯔꯗꯤ ꯌꯥꯛꯑꯦ꯫" "ꯑꯁ, ꯌꯥꯔꯦ, ꯉꯁꯤꯗꯤ ꯄꯥꯡꯅ ꯄꯥꯡꯅꯅꯕ ꯆꯥꯔꯁꯤ, ꯏꯁꯤꯡ ꯈꯔ ꯍꯩꯖꯤꯜꯂꯒ꯫" ꯅꯨꯃꯤꯗꯥꯡ ꯋꯥꯏꯔꯝꯒꯤ ꯃꯇꯝꯅꯤ꯫ ꯊꯣꯏꯕꯤ ꯁꯨꯃꯥꯡꯗ ꯐꯤ ꯂꯧꯁꯤꯟꯗꯨꯅ ꯂꯩ꯫ ꯇꯣꯝꯕꯤꯁꯨ ꯃꯄꯥꯝ ꯆꯠꯂꯨꯕꯗꯒꯤ ꯍꯜꯂꯛꯄꯅꯤ꯫ ꯊꯣꯏꯕꯤꯅ ꯐꯤ ꯂꯧꯁꯤꯟꯗꯨꯅ ꯂꯩꯔꯝꯕ ꯑꯗꯨ ꯎꯕꯗ, "ꯊꯣꯏꯕꯤ!" ꯊꯣꯏꯕꯤꯁꯨ ꯇꯣꯝꯕꯤꯗ ꯌꯦꯡꯂꯛꯏ꯫ ꯇꯣꯝꯕꯤꯅ, "ꯑꯩ ꯉꯁꯤ ꯌꯨꯝ ꯆꯠꯂꯨꯕꯅꯤ꯫ ꯁꯦ, ꯏꯟꯗꯣꯝꯆꯥꯅ ꯅꯪꯉꯣꯟꯗ ꯄꯤꯌꯨ ꯍꯥꯏꯅ ꯏꯟꯁꯥꯡ ꯅꯥꯄꯤ ꯈꯔ ꯄꯤꯔꯛꯄꯅꯤ꯫" "ꯀꯩ ꯀꯩꯅꯣ?" "ꯍꯪꯒꯥꯝꯅꯦ, ꯑꯗꯒꯤ ꯀꯣꯕꯤ, ꯍꯋꯥꯏ ꯂꯣꯏ ꯁꯨꯔꯕꯅꯤ꯫" "ꯑꯣ, ꯁꯦ ꯁꯦ, ꯂꯧꯁꯤꯜꯂꯣ ꯊꯣꯏꯕꯤ꯫" ꯊꯣꯏꯕꯤ ꯇꯣꯝꯕꯤꯅ ꯄꯤꯔꯤꯕꯗꯨ ꯂꯧꯗꯨꯅ, "ꯑꯗꯣ, ꯑꯩ ꯀꯩꯅꯣꯝꯇ ꯍꯥꯏꯒꯦ꯫" "ꯀꯩ ꯍꯥꯏꯒꯦ ꯍꯥꯏꯅꯣ ꯊꯣꯏꯕꯤ?" "ꯅꯪꯅ ꯑꯩꯉꯣꯟꯗ ꯊꯣꯏꯕꯤ ꯊꯣꯏꯕꯤ ꯍꯥꯏꯅ ꯀꯧꯕꯗꯣ ꯀꯧꯒꯅꯨ꯫" ꯇꯣꯝꯕꯤ ꯉꯛꯅ ꯊꯣꯏꯕꯤꯗ ꯌꯦꯡꯂꯛꯏ꯫ "ꯅꯪꯅ ꯑꯩꯉꯣꯟꯗ ꯏꯆꯦ ꯍꯥꯏꯅ ꯀꯧꯒꯗꯕ ꯑꯣꯏꯔꯝꯒꯅꯤ꯫ ꯏꯆꯦ ꯍꯥꯏꯅ ꯑꯗꯨꯝ ꯀꯧ꯫ ꯏꯆꯦ ꯈꯛ ꯀꯧꯕ ꯅꯨꯡꯉꯥꯏꯇ꯭ꯔꯒꯅ ꯏꯆꯦ ꯊꯣꯏꯕꯤ ꯍꯥꯏꯅ ꯀꯧ꯫ ꯑꯗꯨꯗꯤ ꯅꯠꯇꯅ ꯃꯤꯡ ꯀꯧꯕꯗꯣ ꯅꯨꯡꯉꯥꯏꯇꯦ꯫ ꯃꯤꯅ ꯇꯥꯔꯒ ꯊꯛꯁꯤ ꯈꯥꯁꯤ ꯑꯃ ꯈꯪꯗꯦꯅ ꯍꯥꯏꯅꯈꯤꯅꯤꯌꯦ꯫" ꯇꯣꯝꯕꯤꯁꯨ ꯁꯥꯎꯅꯤꯡꯅ, "ꯍꯥꯟꯅ ꯀꯧꯈꯤꯕꯗꯨꯗ ꯁꯨꯝ ꯍꯩꯅꯈꯤꯕꯅꯤ ꯑꯩꯁꯨ꯫" "ꯍꯣꯏ, ꯍꯩꯅꯈꯤꯕ ꯍꯥꯏꯕꯁꯦ ꯍꯦꯛ ꯊꯥꯗꯣꯛꯄꯗꯤ ꯉꯝꯗꯕꯅꯤ꯫ ꯑꯗꯨꯕꯨ ꯊꯥꯗꯣꯛꯅꯕ ꯍꯣꯠꯅꯒꯗꯕꯅꯤ ꯇꯣꯝꯕꯤ꯫ ꯅꯪꯒ ꯌꯨꯝꯊꯪꯅꯅ ꯂꯩꯔꯤꯕ ꯅꯇꯩꯒꯤ ꯍꯦꯛ ꯅꯨꯄꯤꯅꯤ ꯑꯩꯁꯦ꯫ ꯃꯤꯡ ꯍꯦꯛꯇ ꯁꯤꯖꯤꯟꯅꯕ ꯇꯧꯒꯅꯨ꯫ ꯍꯥꯟꯅ ꯂꯩꯁꯥꯔꯤꯉꯩꯅ ꯂꯩꯁꯥꯔꯤꯉꯩꯒꯤ ꯋꯥꯅꯤ꯫ ꯑꯗꯣ ꯉꯁꯤꯅ ꯉꯁꯤ ꯑꯣꯏꯈ꯭ꯔꯁꯨ ꯃꯇꯨꯡꯗꯗꯤ ꯁꯣꯏꯍꯟꯒꯅꯨꯀꯣ꯫" ꯋꯥꯗꯣ ꯍꯥꯏꯔꯒ ꯊꯣꯏꯕꯤ ꯃꯌꯨꯝꯂꯣꯝꯗ ꯆꯪꯈꯤ꯫ ꯇꯣꯝꯕꯤ ꯁꯥꯎꯅꯤꯡꯅ ꯃꯨꯔꯨꯝ ꯃꯨꯔꯨꯝ ꯁꯣꯟꯗꯨꯅ ꯃꯌꯨꯝꯗ ꯆꯪꯂꯛꯏ꯫ "ꯀꯔꯤ ꯑꯉꯥꯡꯅꯣꯅꯦ ꯑꯁꯨꯛ ꯌꯥꯝ ꯂꯤꯈꯠꯄꯁꯤꯕꯣ?" "ꯀꯩꯗꯧꯔꯦ? ꯌꯨꯝ ꯆꯠꯂꯨꯔꯒ ꯏꯁꯧ ꯂꯥꯡꯉꯒ ꯈꯨ ꯈꯨ ꯀꯥꯝꯃꯒ ꯍꯜꯂꯛꯏꯗꯤ?" "ꯌꯨꯝꯗꯒꯤꯗꯤꯅꯦ ꯍꯔꯥꯎ ꯍꯔꯥꯎ ꯍꯟꯖꯔꯛꯄꯅꯤ꯫ ꯑꯗ ꯀꯩꯗꯧꯔꯕ? ꯑꯗꯨꯗ ꯁ꯭ꯋꯥꯏꯗ ꯁꯥꯎꯅꯤꯡꯕ ꯑꯃ ꯊꯦꯡꯅꯔꯕ, ꯈꯣꯏꯗꯧꯁꯦ ꯍꯦꯛ ꯁꯥꯎꯅꯤꯡꯉꯛꯑꯕ꯫ ꯑꯗꯨꯕꯨ ꯀꯩꯗꯧꯔꯒꯦꯕ?" "ꯇꯥꯃꯣꯅ ꯅꯍꯥꯟ ꯍꯥꯏꯕꯗꯣ ꯆꯨꯝꯃꯤ꯫" "ꯑꯩꯅ ꯅꯍꯥꯟ ꯍꯥꯏꯕ ꯍꯥꯏꯕꯕꯨ ꯀꯩꯅꯣ?" "ꯇꯥꯃꯣꯅ ꯊꯣꯏꯕꯤꯒꯤ ꯃꯇꯥꯡꯗ ꯍꯥꯏꯕꯗꯣ꯫" "ꯑꯦ, ꯉꯁꯤꯅ ꯅꯪꯉꯣꯟꯗ ꯑꯃꯨꯛ ꯇꯧꯔꯛꯑꯕ?" "ꯇꯧꯔꯛꯏ꯫ ꯅꯍꯥꯟ ꯑꯩꯅ ꯍꯥꯏꯕꯗꯣ ꯅꯪꯕꯨ ꯊꯥꯖꯈꯤꯗꯕꯗꯥꯏꯅꯦ?" "ꯍꯣꯏ, ꯊꯥꯖꯗꯕꯅꯦ ꯑꯩꯗꯤ꯫ ꯑꯩꯅ ꯍꯥꯏꯗ꯭ꯔꯣ, ꯇꯧꯕꯅꯦꯅ꯫ ꯅꯁꯥꯗ ꯊꯣꯛꯑꯒ ꯈꯪꯅꯤ ꯍꯥꯏꯗꯅ꯫ ꯑꯩ ꯁꯨꯝ ꯁꯥꯎꯅꯤꯡꯉꯤꯗ ꯃꯥꯏ ꯃꯑꯣꯡꯗꯣ꯫" "ꯁꯥꯎꯅꯤꯡꯕꯅꯤ, ꯁꯥꯎꯅꯤꯡꯕꯅꯤ ꯌꯥꯝꯅ꯫ ꯑꯉꯥꯡꯅ ꯑꯍꯜ ꯁꯥꯅꯤꯡꯕ ꯍꯥꯏꯗꯨꯅꯤ ꯃꯥꯅ ꯇꯧꯔꯤꯁꯦ꯫ ꯑꯩꯗꯤꯅꯦ, ꯑꯣꯟꯁꯤꯟꯅꯕ ꯇꯟꯗꯅ ꯊꯩ ꯊꯩꯗꯅ ꯆꯠꯂꯕꯅꯤ꯫ ꯍꯦꯛ ꯎꯕꯒ ꯏꯕꯨꯡꯉꯣ, ꯏꯕꯨꯡꯉꯣꯅ꯫ ꯑꯩꯈꯣꯏꯅ ꯃꯉꯣꯟꯗꯒꯤ ꯆꯍꯤ ꯃꯌꯥꯝ ꯑꯃ ꯍꯜꯂꯦ ꯍꯥꯏꯁꯦ ꯃꯥ ꯀꯥꯎꯔ ꯃꯥꯜꯂꯦ꯫ ꯑꯍꯜ ꯑꯃꯗ ꯂꯩꯁꯜꯂꯕꯅꯤꯅ ꯀꯧꯈ꯭ꯔꯦꯗꯅ꯫ ꯑꯩꯁꯨ ꯈꯪꯉꯤ, ꯍꯥꯟꯅꯒꯤ ꯃꯤꯡꯒꯧꯗꯣ ꯌꯥꯗ꯭ꯔꯦ ꯍꯥꯏꯕ꯫ ꯑꯗꯨ ꯑꯣꯏꯔꯁꯨ ꯃꯁꯥꯗ ꯂꯤꯈꯠꯄ ꯑꯃ ꯌꯥꯎꯔꯤ꯫ ꯑꯗꯨꯅꯦ ꯅꯍꯥꯟ ꯑꯩꯅ ꯅꯉꯣꯟꯗ ꯍꯥꯏꯗꯣ, ꯂꯤꯈꯠꯄꯅꯦꯅ꯫ ꯍꯅꯨꯕ ꯑꯃꯗ ꯃꯌꯨꯝ ꯄꯥꯟꯁꯤꯜꯂꯛꯑꯒ꯫ ꯅꯠꯇꯦ, ꯅꯉꯣꯟꯗꯕꯨ ꯀꯩ ꯍꯥꯏꯔꯛꯏꯅꯣꯕ?" "ꯍꯣ, ꯃꯉꯣꯟꯗ ꯏꯆꯦ ꯀꯧ, ꯅꯇꯩꯒꯤ ꯅꯨꯄꯤꯅꯤ꯫" "ꯑꯦ, ꯁꯤꯔꯦꯗ ꯑꯩꯗꯤ ꯅꯣꯛꯅꯤꯡꯕꯅ꯫ ꯂꯩꯁꯥꯔꯤꯉꯩꯅ ꯂꯩꯁꯥꯔꯤꯉꯩꯅꯤ, ꯍꯧꯖꯤꯛꯇꯤ ꯏꯆꯦ ꯀꯧ, ꯊꯛꯁꯤ ꯈꯥꯁꯤ ꯅꯥꯏꯗꯕ ꯇꯧꯅꯨ ꯁꯤꯅꯤ꯫" "ꯑꯦ, ꯈꯔ ꯇꯧꯔꯝꯃꯤꯅꯦ ꯁꯤꯗꯤ꯫" "ꯍꯅꯨꯕꯗ ꯂꯩꯕꯗꯒꯤ ꯍꯅꯨꯕꯤ ꯑꯣꯜꯂꯦ, ꯌꯥꯝ ꯂꯤꯈꯠꯈ꯭ꯔꯦ꯫" "ꯀꯩꯗꯤ ꯍꯥꯏꯅꯤ, ꯀꯨꯝꯍꯩ ꯑꯣꯏꯅ ꯌꯦꯡꯕ ꯇꯥꯕꯅꯤ꯫ ꯑꯁ, ꯑꯩꯁꯨꯅꯦ ꯑꯣꯟꯁꯟꯅꯅꯤꯡꯗꯦꯗ, ꯑꯩꯉꯣꯟꯗ ꯇꯣꯝꯕꯤ ꯀꯥꯏꯅ꯫" "ꯌꯥꯔꯦꯁꯦ, ꯌꯥꯔꯦꯁꯦ, ꯁꯥꯎꯔꯨꯔꯅꯨ꯫" "ꯑꯩ ꯌꯥꯝ ꯁꯥꯎꯅꯤꯡꯉꯤ꯫" "ꯁꯥꯎꯔꯒꯅꯦ ꯀꯩꯝꯇ ꯀꯥꯟꯅꯔꯣꯏ꯫ ꯁꯛꯇꯥꯁꯦ ꯑꯣꯟꯊꯣꯛꯅ ꯅꯨꯡꯁꯤꯔꯣꯏꯗꯧꯔꯤ꯫ ꯍꯥꯟꯅꯗꯤ ꯌꯥꯝ ꯅꯨꯡꯁꯤꯔꯝꯕꯅꯤ, ꯑꯉꯥꯡꯅꯤ ꯀꯥꯏꯅ꯫" ꯇꯣꯝꯕꯤ ꯍꯧꯒꯠꯇꯨꯅ ꯁꯥꯎꯅ ꯏꯃꯨꯡꯗ ꯆꯪꯈꯤ꯫